ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯒ ꯍꯦꯛ ꯌꯨꯝꯊꯪꯅꯅ ꯂꯩꯔꯤꯕ ꯃ꯭ꯌꯥꯟꯃꯥꯔ ꯅꯠꯇ꯭ꯔꯒ ꯕꯔꯃꯥ ꯍꯥꯏꯅ ꯃꯅꯤꯄꯨꯔꯗ ꯈꯪꯅꯔꯤꯕ ꯑꯗꯨꯒꯨꯝꯕ ꯂꯩꯕꯥꯛ ꯑꯁꯤꯗ ꯑꯩꯈꯣꯏꯒꯤ ꯃꯅꯤꯄꯨꯔꯗꯒꯤ ꯆꯠꯈ꯭ꯔꯒ ꯃꯐꯝ ꯑꯗꯨꯗ ꯈꯨꯟꯗꯥꯈꯤꯕ ꯃꯔꯨꯑꯣꯏꯅ ꯑꯩꯈꯣꯏꯒꯤ ꯃꯩꯇꯩ ꯀꯥꯡꯂꯨꯞꯀꯤ ꯃꯤꯑꯣꯏꯁꯤꯡꯁꯤ ꯃ꯭ꯌꯥꯟꯃꯥꯔꯗ ꯀꯔꯝꯕ ꯃꯑꯣꯡꯗ, ꯀꯔꯝꯕ ꯄꯨꯟꯁꯤ ꯃꯔꯦꯜꯗ ꯂꯩꯔꯤꯕꯒꯦ ꯍꯥꯏꯕꯒꯤ ꯃꯇꯥꯡꯗ ꯈꯔ ꯃꯈꯩ ꯈꯪꯖꯅꯕꯒꯤꯗꯃꯛꯇ ꯉꯁꯤ ꯃꯅꯨꯡ ꯍꯨꯠꯅꯒꯤ ꯊꯧꯔꯝꯁꯤꯗ ꯈꯟꯅ ꯅꯩꯅꯕꯒꯤꯗꯃꯛꯇ ꯂꯦꯡꯁꯤꯟꯗꯨꯅ ꯂꯩꯕꯤꯔꯤꯕꯁꯤ ꯑꯍꯥꯟꯕꯃꯛꯇꯗ ꯃꯨꯇꯨꯋꯥ ꯃ꯭ꯌꯨꯖꯤꯌꯝ ꯗꯤꯔꯦꯛꯇꯔꯒꯤ ꯑꯩꯈꯣꯏꯒꯤ ꯗꯤꯔꯦꯛꯇꯔ, ꯃꯨꯇꯨꯋꯥ ꯃ꯭ꯌꯨꯖꯤꯌꯝ ꯃꯅꯤꯄꯨꯔꯒꯤ ꯗꯤꯔꯦꯛꯇꯔ ꯑꯣꯏꯕꯤꯔꯤꯕ ꯑꯩꯈꯣꯏꯒꯤ ꯑꯣꯖꯥ ꯃꯨꯇꯨꯋꯥ ꯕꯍꯥꯗꯨꯔꯅꯤ꯫ ꯑꯍꯥꯟꯕꯃꯛꯇꯗ ꯑꯣꯖꯥ ꯕꯍꯥꯗꯨꯔꯕꯨ ꯇꯔꯥꯝꯅ ꯑꯣꯛꯆꯔꯤ꯫ Welcome to the show. Appreciate your joining. ꯑꯩ ꯊꯥꯒꯠꯆꯔꯤ꯫ Also joining us all the way from Myanmar, ꯃ꯭ꯌꯥꯟꯃꯥꯔꯗꯒꯤ ꯑꯩꯈꯣꯏꯒꯤ ꯍꯟꯗꯛꯀꯤ ꯅꯕꯦꯝꯕꯔꯒꯤ ꯇꯥꯔꯤꯛ 21ꯗꯒꯤꯅ 30 ꯐꯥꯎꯕ ꯄꯥꯡꯊꯣꯛꯈꯤꯕ ꯃꯅꯤꯄꯨꯔ ꯁꯉꯥꯏ ꯐꯦꯁꯇꯤꯚꯦꯜ 2015ꯗ ꯁꯔꯨꯛ ꯌꯥꯕ ꯂꯥꯛꯈꯤꯕ ꯑꯩꯈꯣꯏꯒꯤ ꯏꯃꯥ ꯑꯃꯅꯤ, ꯑꯩꯈꯣꯏꯒꯤ ꯃ꯭ꯌꯥꯟꯃꯥꯔꯗ ꯈꯨꯟꯗꯥꯈ꯭ꯔꯕ ꯑꯩꯈꯣꯏ ꯃꯩꯇꯩ ꯏꯃꯥ ꯑꯃꯅꯤ꯫ ꯏꯃꯥꯒꯤ ꯃꯤꯡꯅ ꯔꯥꯙꯥꯔꯥꯅꯤ ꯁꯃꯨꯔꯩꯂꯥꯛꯄꯝꯅꯤ꯫ ꯏꯃꯥꯕꯨꯁꯨ ꯇꯔꯥꯝꯅ ꯑꯣꯛꯆꯔꯤ꯫ Welcome to the show, ꯏꯃꯥ꯫ ꯍꯣꯏ꯫ ꯑꯗꯨꯒ ꯑꯩꯈꯣꯏ ꯃ꯭ꯌꯥꯟꯃꯥꯔꯗꯒꯤ ꯑꯩꯈꯣꯏꯒꯤ ꯍꯥꯏꯔꯤꯕ ꯁꯉꯥꯏ ꯐꯦꯁꯇꯤꯚꯦꯜꯁꯤꯗ ꯌꯥꯎꯕ ꯂꯥꯛꯄꯤꯈꯤꯕ ꯑꯩꯈꯣꯏꯒꯤ ꯄꯥꯕꯨꯡ ꯑꯃꯁꯨ ꯂꯦꯡꯁꯤꯟꯗꯨꯅ ꯂꯩꯕꯤꯔꯤ꯫ ꯄꯥꯕꯨꯡꯒꯤ ꯃꯤꯡꯅ ꯍꯔꯤꯀꯨꯃꯥꯔ ꯑꯋꯥꯡ ꯇꯥꯕꯝꯅꯤ꯫ ꯄꯥꯕꯨꯡ ꯍꯔꯤꯀꯨꯃꯥꯔꯕꯨꯁꯨ ꯇꯔꯥꯝꯅ ꯑꯣꯛꯆꯔꯤ꯫ Welcome to the show. Appreciate your joining. ꯍꯣꯏ, ꯊꯥꯒꯠꯆꯔꯤ꯫ ꯑꯍꯥꯟꯕ ꯋꯥꯍꯪꯁꯦ ꯑꯩ ꯄꯥꯕꯨꯡ ꯍꯔꯤꯀꯨꯃꯥꯔꯗ ꯑꯗꯨꯝ ꯂꯥꯛꯆꯔꯒꯦ꯫ ꯄꯥꯕꯨꯡ, ꯑꯩꯈꯣꯏꯒꯤ ꯃꯩꯇꯩ ꯐꯨꯔꯨꯞꯁꯤꯡꯁꯦ, ꯑꯇꯣꯞꯄ ꯐꯨꯔꯨꯞꯁꯨ ꯃꯌꯥꯝ ꯂꯩꯔꯝꯒꯅꯤ ꯑꯩꯈꯣꯏ ꯃ꯭ꯌꯥꯟꯃꯥꯔꯗ, ꯑꯩꯈꯣꯏ ꯃꯅꯤꯄꯨꯔꯒꯤ ꯐꯨꯔꯨꯞ ꯃꯌꯥꯝꯁꯤꯡꯁꯤꯒꯤ ꯃꯅꯨꯡꯗ, ꯑꯗꯨꯒ ꯃꯩꯇꯩ ꯐꯨꯔꯨꯞꯁꯨ ꯌꯥꯝ ꯂꯩꯔꯤ ꯃ꯭ꯌꯥꯟꯃꯥꯔꯁꯤꯗ ꯍꯧꯈꯤꯕ ꯆꯍꯤ ꯀꯌꯥꯁꯤꯗꯒꯤ꯫ ꯑꯗꯨꯕꯨ ꯃꯩꯇꯩ ꯐꯨꯔꯨꯞꯁꯤꯡꯁꯤ ꯑꯩꯈꯣꯏꯒꯤ ꯃꯦꯟꯂꯦꯟ ꯃ꯭ꯌꯥꯟꯃꯥꯔꯒꯤ ꯃꯣꯏꯒꯤ ꯕꯔꯃꯤꯁꯁꯤꯡꯁꯤꯅ ꯃꯩꯇꯩ ꯐꯨꯔꯨꯞꯁꯤꯡꯁꯤ ꯀꯔꯤ ꯃꯃꯤꯡ ꯍꯥꯏꯔꯒ ꯈꯪꯅꯕꯒꯦ? ꯑꯩꯈꯣꯏꯅ ꯇꯥꯖꯕꯗ ꯀꯇꯦ ꯀꯥꯏꯅꯁꯨ ꯀꯧꯋꯦꯅ ꯇꯥꯖꯩ꯫ ꯑꯗꯨꯒ ꯕꯥꯃꯣꯟꯁꯤꯡꯁꯤꯅ ꯀꯔꯤ ꯍꯥꯏꯅ ꯈꯪꯅꯕ, ꯑꯗꯨꯒ ꯃꯩꯇꯩꯂꯣꯟꯁꯤꯅ ꯀꯔꯤ ꯍꯥꯏꯅ ꯃꯣꯏꯅ ꯑꯦꯗ꯭ꯔꯦꯁ ꯇꯧꯕꯒꯦ, ꯑꯗꯨꯒ ꯃꯩꯇꯩꯁꯤꯡꯁꯤ ꯑꯥꯗ ꯃꯣꯏꯒꯤ ꯂꯥꯏꯐꯁꯤ ꯀꯃꯥꯏꯅ ꯇꯧꯔꯤ, ꯈꯤꯇꯪ ꯍꯥꯏꯕꯤꯌꯨ꯫ ꯍꯣꯏ, ꯃꯈꯣꯏ ꯃꯩꯇꯩ, ꯃꯈꯣꯏꯒꯤ ꯃꯔꯣꯟꯗꯗꯤ ꯃꯩꯇꯩ ꯍꯥꯏꯕꯁꯤꯕꯨ ꯀꯇꯦ ꯍꯥꯏ ꯀꯧꯏ꯫ ꯑꯣꯀꯦ꯫ ꯑꯩꯈꯣꯏ ꯕꯥꯃꯣꯟꯁꯤꯡꯁꯤꯕꯨꯗꯤ ꯃꯈꯣꯏꯅ ꯄꯧꯅꯥ ꯍꯥꯏ ꯀꯧꯏ꯫ ꯄꯧꯅꯥ ꯍꯥꯏꯗꯅ꯫ ꯍꯣꯏ꯫ ꯁꯤ ꯃꯁꯛꯇꯤ ꯅꯦꯁꯅꯦꯂꯤꯇꯤꯗ ꯑꯩꯈꯣꯏꯅ ꯄꯧꯅꯥ, ꯍꯤꯟꯗꯨ ꯕꯥꯗꯥ, ꯍꯤꯟꯗꯨꯏꯖꯝ ꯍꯥꯏꯅ ꯍꯥꯞꯄꯤꯅꯤ꯫ ꯍꯥꯞꯄꯤꯔꯤꯗ ꯅꯦꯁꯅꯦꯜꯁꯦ ꯑꯩꯈꯣꯏꯅ ꯅꯦꯁꯅꯦꯜ ꯑꯥꯏꯗꯦꯟꯇꯤꯇꯤꯁꯦ ꯐꯪꯖꯩ꯫ ꯐꯪꯖꯗꯨꯅ ꯑꯩꯈꯣꯏꯅ ꯃꯤꯡꯗ ꯍꯣꯡꯉꯦ꯫ ꯑꯗꯨꯅ ꯃꯤꯡ ꯍꯣꯡꯗꯣꯛꯄꯁꯤꯗꯤ ꯑꯩꯍꯥꯛꯀꯤ ꯃꯤꯡꯗꯤ ꯇꯁꯦꯡꯅ ꯍꯥꯏꯒꯦ ꯍꯥꯏꯔꯗꯤ ꯆꯦꯡꯆꯧꯅꯦ꯫ ꯑꯣꯀꯦ, ꯑꯥꯗ ꯅꯦꯁꯅꯦꯂꯤꯇꯤ ꯐꯪꯅꯕꯒꯤꯗꯃꯛꯇ? ꯍꯣꯏ꯫ ꯆꯦꯡꯆꯣ ꯍꯥꯏꯗꯅ꯫ ꯆꯦꯡꯆꯣ ꯍꯥꯏꯅ ꯌꯥꯝ ꯆꯦꯡꯆꯣ ꯍꯥꯏꯗꯅ ꯃꯤꯡ ꯀꯧꯋꯦꯕ꯫ ꯃꯤꯡꯁꯦ ꯍꯣꯡꯗꯣꯛꯅꯩ꯫ ꯍꯣꯏ, ꯑꯩꯈꯣꯏ ꯕꯥꯃꯣꯟ ꯈꯨꯟꯗ, ꯑꯩꯈꯣꯏ ꯈꯨꯟꯒꯤ ꯃꯅꯨꯡꯗ ꯃꯤꯡꯗꯨꯗꯤ ꯍꯔꯤꯀꯨꯃꯥꯔ ꯍꯥꯏꯅ ꯃꯌꯥꯝꯅ ꯈꯪꯖꯩ꯫ ꯑꯣꯀꯦ꯫ ꯑꯩꯈꯣꯏ ꯕꯥꯃꯣꯟ ꯃꯌꯥꯝꯒꯤ ꯃꯔꯛꯇꯗꯤ ꯍꯔꯤꯀꯨꯃꯥꯔ ꯍꯥꯏꯅ ꯑꯗꯨꯝ ꯈꯪꯅꯩꯌꯦꯕ꯫ ꯈꯪꯖꯩ, ꯍꯣꯏ꯫ ꯑꯣꯀꯦ꯫ ꯑꯗꯣ ꯑꯩꯈꯣꯏꯒꯤ ꯕꯔꯃꯤꯁ ꯃꯦꯟꯂꯦꯟꯗꯔꯁꯤꯡꯁꯤꯅ ꯑꯩꯈꯣꯏ ꯃ꯭ꯌꯥꯟꯃꯥꯔꯒꯤ ꯑꯩꯈꯣꯏꯒꯤ ꯑꯣꯔꯤꯖꯤꯅꯦꯜ ꯍꯥꯏꯒꯗ꯭ꯔꯥ, ꯃꯣꯏꯒꯤ ꯕꯔꯃꯤꯁꯁꯤꯡꯁꯤꯅ, ꯃ꯭ꯌꯥꯟꯃꯥꯔꯤꯁꯤꯡꯁꯤꯅ ꯑꯩꯈꯣꯏꯒꯤ ꯕꯥꯃꯣꯟꯁꯤꯡꯁꯤꯗꯤ ꯄꯥꯎꯅꯥꯏ ꯍꯥꯏꯅ ꯈꯪꯅꯕꯤꯔꯦ꯫ ꯑꯗꯨꯒ ꯑꯩꯈꯣꯏ ꯂꯦꯡꯒ꯭ꯋꯦꯖ ꯍꯥꯏꯇꯥꯔꯦꯅꯦ, ꯑꯩꯈꯣꯏꯅ ꯉꯥꯡꯅꯔꯤꯕ ꯂꯦꯡꯒ꯭ꯋꯦꯖ, ꯍꯣꯏ꯫ ꯃꯅꯤꯄꯨꯔꯤ ꯂꯦꯡꯒ꯭ꯋꯦꯖ ꯅꯠꯇ꯭ꯔꯒ ꯃꯩꯇꯩꯂꯣꯟꯁꯦ, ꯍꯣꯏ꯫ ꯑꯗꯣ ꯃꯩꯇꯩꯂꯣꯟ ꯑꯗꯒꯤ ꯃꯅꯤꯄꯨꯔꯒꯁꯦ ꯃꯣꯏꯅ ꯑꯥꯗ ꯀꯇꯦꯒꯤ ꯂꯝ ꯍꯥꯏꯅ ꯈꯪꯅꯕ꯭ꯔꯥ, ꯀꯔꯤ, ꯀꯩ ꯀꯩ ꯍꯥꯏꯅ ꯈꯪꯅꯕꯤꯒꯦ? ꯃꯈꯣꯏꯅꯗꯤ ꯀꯇꯦ ꯂꯝꯅ ꯈꯪꯅꯩ꯫ ꯀꯇꯦ ꯂꯝ ꯍꯥꯏꯅ ꯈꯪꯅꯩ꯫ ꯍꯣꯏ꯫ ꯃꯅꯤꯄꯨꯔ ꯍꯥꯏꯅ ꯈꯪꯅꯗꯦ꯫ ꯃꯅꯤꯄꯨꯔꯅ ꯈꯪꯗꯦ꯫ ꯑꯗꯣ ꯍꯧꯖꯤꯛꯇꯤ ꯀꯩꯅꯣ ꯅꯥꯎꯄꯥ ꯀꯔꯤꯒꯤ ꯃꯅꯨꯡꯗ, ꯃꯇꯨꯡꯗꯗꯤ ꯀꯔꯤ ꯃꯩꯇꯩꯅ ꯍꯥꯏꯕꯁꯦ, ꯃꯩꯇꯩ, ꯃꯅꯤꯄꯨꯔꯤ ꯃꯩꯇꯩꯅ ꯍꯥꯏꯕꯁꯦ, ꯃꯅꯤꯄꯨꯔꯤ ꯃꯩꯇꯩ ꯍꯥꯏ ꯈꯪꯅꯩ꯫ ꯑꯣꯀꯦ, ꯃꯅꯤꯄꯨꯔꯤ ꯃꯩꯇꯩ ꯍꯥꯏꯅꯁꯨ ꯈꯪꯅꯕ ꯍꯧꯔꯦꯕ꯫ ꯈꯪꯅꯔꯦ, ꯍꯣꯏ꯫ ꯑꯗꯣ ꯑꯩꯈꯣꯏ ꯂꯣꯟꯁꯤꯗꯤ? ꯍꯣꯏ꯫ ꯃꯌꯥꯝ ꯑꯩꯈꯣꯏꯒꯤ ꯃꯩꯇꯩꯁꯤꯡꯅ ꯉꯥꯡꯅꯔꯤꯕ ꯂꯣꯟꯁꯦ, ꯍꯣꯏ꯫ ꯁꯤꯗꯤ ꯀꯔꯤ ꯍꯥꯏꯅ ꯈꯪꯅꯕꯤꯒꯦ? ꯂꯦꯡꯒ꯭ꯋꯦꯖꯁꯦ, ꯂꯦꯡꯒ꯭ꯋꯦꯖ, ꯂꯣꯟꯁꯦ꯫ ꯂꯣꯟꯁꯤꯕꯨ? ꯂꯣꯟꯁꯤꯕꯨꯗꯤ ꯑꯩꯈꯣꯏꯁꯦ ꯄꯥꯎꯅꯥ ꯖꯒꯥꯅ ꯍꯥꯏꯅꯕꯅꯦ꯫ ꯄꯥꯎꯅꯥ ꯖꯒꯥ? ꯍꯣꯏ꯫ ꯑꯣ, ꯄꯥꯎꯅꯥ ꯖꯒꯥ ꯍꯥꯏꯅ ꯈꯪꯅꯩꯌꯦꯕ꯫ ꯍꯣꯏ꯫ ꯑꯗꯣ ꯏꯃꯥꯗ ꯁꯨꯝ ꯂꯥꯛꯆꯒꯦ꯫ ꯏꯃꯥꯗꯤ ꯕꯥꯃꯣꯟ ꯑꯣꯏꯗꯣꯏꯔꯥ, ꯀꯔꯤ ꯑꯣꯏꯗꯣꯏꯅꯣ ꯏꯃꯥꯁꯦ? ꯄꯥꯎꯅꯥ? ꯄꯥꯎꯅꯥ꯫ ꯄꯥꯎꯅꯥꯅꯦꯕ ꯏꯃꯥꯁꯨ? ꯍꯣꯏ꯫ ꯑꯣꯀꯦ꯫ ꯑꯗꯣ ꯑꯥꯗ ꯑꯩꯈꯣꯏꯒꯤ ꯕꯥꯃꯣꯟ ꯑꯃꯒꯤ, ꯑꯩꯈꯣꯏ ꯃꯅꯤꯄꯨꯔꯗ ꯇꯧꯅꯔꯤꯕ ꯍꯧꯖꯤꯛꯁꯦ ꯑꯩꯈꯣꯏꯒꯤ ꯕꯥꯃꯣꯟ ꯑꯃꯒꯤ ꯂꯥꯏ ꯈꯨꯔꯨꯝꯕ ꯑꯌꯨꯛꯀꯤ, ꯑꯗꯒꯤ ꯑꯇꯣꯞꯄ ꯀꯨꯝꯍꯩꯁꯤꯡ ꯂꯥꯛꯄ ꯃꯇꯝꯗ, ꯀꯥꯡꯕꯨ ꯑꯣꯏꯔꯣ, ꯑꯇꯣꯞꯄ ꯑꯩꯈꯣꯏꯒꯤ ꯀ꯭ꯔꯤꯁꯅ ꯖꯅꯝ ꯑꯣꯏꯔꯣ, ꯔꯥꯙꯥ ꯖꯅꯝ ꯑꯣꯏꯔꯣ, ꯃꯌꯥꯝ ꯂꯩꯗꯅꯀꯣ꯫ ꯁꯨꯝꯕ ꯃꯌꯥꯝꯁꯦ ꯑꯥꯗꯁꯨ ꯑꯗꯨꯝ ꯆꯠꯊꯔꯤꯕ꯭ꯔꯥ, ꯀꯃꯥꯏꯅ ꯇꯧꯔꯤꯒꯦ ꯏꯃꯥ? ꯆꯠꯅꯩ꯫ ꯇꯧꯅꯩꯌꯦ꯫ ꯃꯍꯥꯔꯥꯁ, ꯀ꯭ꯔꯤꯁꯅꯒꯤ ꯂꯤꯂꯥ, ꯒꯣꯕꯤꯟꯗꯖꯤ ꯂꯤꯂꯥ, ꯒꯣꯕꯔꯙꯟꯗ ꯌꯥꯝꯅ ꯍꯧꯖꯤꯛ ꯑꯩꯈꯣꯏꯒ ꯂꯥꯛꯆꯔꯤꯕ, ꯏꯃꯥꯒ ꯂꯥꯛꯂꯤꯕ ꯏꯄ꯭ꯋꯥ ꯁꯨꯟꯗꯔ ꯒꯣꯄꯥꯜ, ꯃꯈꯣꯏꯒꯤ ꯃꯥꯟꯗꯣꯞꯇ ꯒꯣꯕꯔꯙꯟꯁꯦ ꯂꯤꯂꯥ ꯑꯣꯏꯅ ꯌꯥꯝꯅ ꯁꯥꯟꯅꯈꯤ꯫ ꯑꯣꯀꯦ, ꯒꯣꯕꯔꯙꯟ ꯄꯨꯖꯥꯁꯦ꯫ ꯒꯣꯕꯔꯙꯟ ꯄꯨꯖꯥꯁꯤꯕꯨ꯫ ꯑꯁꯤꯁꯤ ꯍꯧꯖꯤꯛꯀꯤ ꯃꯇꯝꯒꯤ ꯅꯍꯥꯁꯤꯡꯗꯤ ꯎꯊꯣꯛꯇꯔꯦ꯫ ꯑꯩꯈꯣꯏꯅ ꯂꯩꯁꯥꯕꯤ ꯑꯣꯏꯔꯤꯉꯩ ꯃꯇꯝꯗ ꯒꯣꯕꯔꯙꯟꯒꯤ ꯄꯨꯖꯥꯁꯤꯗ ꯌꯥꯝꯅ ꯀ꯭ꯔꯤꯁꯅ ꯂꯤꯂꯥꯗ ꯖꯁꯣꯗꯥ ꯃꯥꯇꯥ ꯁꯥꯕ, ꯗꯦꯕꯀꯤ ꯃꯥꯇꯥ ꯁꯥꯕ, ꯀ꯭ꯔꯤꯁꯅꯒꯤ ꯃꯄꯥ ꯁꯥꯕ, ꯑꯗꯨꯁꯤꯡꯗꯣ ꯑꯩꯈꯣꯏꯒꯤ ꯕꯥꯃꯣꯟ ꯈꯨꯟꯗꯒꯤ ꯑꯣꯏꯖꯔꯤꯕ ꯏꯌꯥꯝꯕ ꯏꯕꯣꯛ ꯏꯆꯤꯟ ꯏꯅꯥꯎ ꯈ꯭ꯋꯥꯏ ꯌꯥꯎꯔꯦ ꯍꯥꯏꯔꯒ ꯑꯩꯈꯣꯏꯒꯤ ꯂꯤꯂꯥꯗꯨ ꯁꯥꯟꯅꯖꯩ꯫ ꯀꯥꯡ ꯆꯤꯡꯕꯁꯤ ꯒꯨꯅꯤꯖꯥ ꯃꯟꯗꯤꯔꯗ ꯖꯒꯅꯥꯊ ꯃꯦꯂꯥ, ꯁꯥꯟꯅꯕ ꯃꯇꯝꯗ ꯔꯥꯝ ꯂꯤꯂꯥ ꯁꯥꯟꯅꯖꯩ꯫ ꯑꯗꯨꯗ ꯁꯤꯇꯥꯅꯦ ꯍꯥꯏꯕ, ꯔꯥꯝꯅꯦ ꯍꯥꯏꯕ, ꯔꯥꯕꯟꯅꯦ ꯍꯥꯏꯕ, ꯑꯗꯨꯒꯨꯝꯕꯁꯤꯡꯗꯣ ꯅꯨꯄꯤ ꯔꯥꯃꯥꯌꯣꯟ ꯍꯥꯏꯅ ꯁꯥꯟꯅꯩ꯫ ꯑꯣꯀꯦ, ꯅꯨꯄꯤ ꯔꯥꯃꯥꯌꯣꯟ, ꯅꯨꯄꯤꯅ ꯂꯣꯏ ꯁꯥꯟꯅꯕ꯫ ꯅꯨꯄꯤ ꯉꯥꯛꯇꯅꯦ ꯈ꯭ꯋꯥꯏ ꯂꯣꯏꯅ ꯁꯥꯟꯅꯩ꯫ ꯑꯗꯨꯒꯤ ꯁꯥꯟꯅꯕ ꯃꯇꯝꯗ ꯅꯃꯥ ꯏꯌꯥꯡꯅ ꯀꯨꯕꯖꯤ ꯁꯥꯟꯅꯩ, ꯀꯨꯕꯖꯤ ꯑꯣꯏꯍꯜꯂꯤ꯫ ꯂꯣꯏꯔꯒ ꯔꯥꯕꯣꯟ ꯁꯥꯏ꯫ ꯑꯣꯀꯦ, ꯔꯥꯕꯣꯟꯁꯨ ꯑꯃꯨꯛ ꯁꯥꯕ꯫ ꯔꯥꯕꯣꯟꯁꯨ ꯁꯥꯏ꯫ ꯑꯗꯨ ꯂꯣꯏꯕꯒꯤ ꯃꯇꯨꯡꯗ ꯏꯁꯩ ꯁꯛꯄꯤ ꯑꯃ ꯑꯣꯏ꯫ ꯑꯣꯀꯦ꯫ ꯑꯗꯨꯒꯨꯝꯕ ꯂꯤꯂꯥꯗ ꯈ꯭ꯋꯥꯏ ꯏꯃꯥ ꯌꯥꯎꯔꯛꯆꯩ꯫ ꯑꯗꯣ ꯏꯃꯥ, ꯑꯩꯈꯣꯏꯒꯤ ꯕꯥꯃꯣꯟꯁꯤꯡꯁꯦ ꯑꯩꯈꯣꯏ ꯁꯨꯃꯥꯏꯅ ꯍꯤꯟꯗꯨꯒꯤ ꯂꯥꯏ ꯃꯌꯥꯝꯁꯦ ꯂꯣꯏ ꯂꯥꯠꯄ ꯇꯥꯔꯒꯁꯨ ꯃꯅꯤꯄꯨꯔꯗꯁꯨ ꯑꯩꯈꯣꯏꯒꯤ ꯌꯨꯝ ꯌꯨꯝꯗ ꯑꯩꯈꯣꯏꯒꯤ ꯂꯥꯏꯅꯤꯡꯊꯧ ꯍꯥꯏꯇꯥꯔꯦꯅꯦ, ꯂꯥꯏꯅꯤꯡꯊꯧꯁꯦ꯫ ꯍꯣꯏ꯫ ꯁꯤꯁꯨ ꯂꯥꯠꯂꯤꯗꯅ꯫ ꯍꯣꯏ꯫ ꯑꯥꯗ ꯂꯥꯏꯅꯤꯡꯊꯧꯁꯦ ꯂꯣꯏ ꯂꯥꯠꯅꯔꯤꯕ꯭ꯔꯥ, ꯕꯥꯃꯣꯟ ꯑꯣꯏꯕꯁꯤꯡꯁꯨ, ꯕꯥꯃꯣꯟ ꯅꯠꯇꯕꯁꯤꯡꯁꯨ? ꯕꯥꯃꯣꯟ ꯅꯠꯇꯕꯁꯤꯡꯗꯤ ꯐꯅ ꯑꯆꯪ ꯑꯊꯣꯛꯄ ꯂꯩꯇꯦ꯫ ꯂꯥꯏꯅꯤꯡꯊꯧ ꯂꯥꯠꯇ꯭ꯔꯦ? ꯂꯥꯛꯏ꯫ ꯂꯥꯠꯂꯤ꯫ ꯂꯥꯛꯏ꯫ ꯂꯥꯛꯏ ꯍꯥꯏ ꯍꯥꯏꯁꯨ ꯑꯁꯤꯒꯨꯝꯅ ꯑꯩꯈꯣꯏꯒꯤ ꯕꯥꯃꯣꯟꯁꯦ ꯂꯥꯠꯄ ꯂꯥꯏ ꯀꯔꯤ ꯀꯥꯁꯨ ꯇꯔꯨꯅ ꯇꯍꯦꯟꯅ ꯑꯁꯔꯦꯒꯨꯝꯕꯅꯤ꯫ ꯈ꯭ꯋꯥꯏ ꯃꯥꯟꯅꯅ ꯑꯣꯏꯖꯩ꯫ ꯑꯣꯀꯦ꯫ ꯃꯅꯤꯄꯨꯔꯁꯤꯒꯤ ꯆꯠꯄ ꯂꯤꯆꯠ ꯈ꯭ꯋꯥꯏꯃꯛꯁꯦ ꯑꯥꯗ ꯇꯧꯖꯩ꯫ ꯑꯣꯀꯦ, ꯃꯅꯤꯄꯨꯔꯗ ꯆꯠꯅꯔꯤꯕ ꯑꯌꯥꯝꯕ ꯑꯩꯈꯣꯏꯒꯤ ꯆꯠꯅ ꯀꯥꯡꯂꯣꯟꯁꯤꯡꯁꯦ ꯑꯩꯈꯣꯏ ꯃ꯭ꯌꯥꯟꯃꯥꯔꯗꯁꯨ ꯈꯨꯟꯗꯥꯔꯤꯕ ꯃꯩꯇꯩꯁꯤꯡꯁꯤꯅ ꯑꯗꯨꯃꯛ, ꯃꯩꯇꯩ ꯑꯣꯏꯔꯒꯁꯨ ꯃꯩꯇꯩ ꯕꯥꯃꯣꯟꯁꯤꯡꯅꯁꯨ ꯃꯌꯥꯝꯁꯤꯅ ꯄꯨꯟꯅ ꯑꯗꯨꯃꯛ ꯃꯈꯥ ꯇꯥꯅ ꯆꯠꯊꯔꯤ ꯍꯥꯏꯕꯅꯤ꯫ ꯑꯗꯣ ꯄꯥꯕꯨꯡ ꯃꯨꯇꯨꯕ ꯕꯍꯥꯗꯨꯔ ꯂꯥꯛꯆꯒꯦ꯫ ꯄꯥꯕꯨꯡꯅ ꯑꯩꯈꯣꯏꯒꯤ ꯃ꯭ꯌꯥꯟꯃꯥꯔꯁꯤꯗ ꯇꯣꯏꯅ ꯆꯠꯄꯤꯔꯤꯕ, ꯑꯗꯨꯒ ꯃ꯭ꯌꯥꯟꯃꯥꯔꯒꯤ ꯃꯤꯁꯤꯡꯁꯤꯒ ꯑꯩꯈꯣꯏꯒꯤ ꯃꯅꯤꯄꯨꯔꯒꯤ ꯃꯤꯁꯤꯡꯁꯤꯒ ꯌꯥꯝꯅ ꯑꯆꯦꯠꯄ ꯃꯔꯦꯠ ꯑꯃ ꯄꯨꯔꯛꯅꯕꯒꯤꯗꯃꯛꯇ, ꯃꯔꯤ ꯑꯃ ꯄꯨꯔꯛꯅꯕꯒꯤꯗꯃꯛꯇ ꯍꯧꯈꯤꯕ ꯆꯍꯤ ꯀꯌꯥꯁꯤꯗ ꯌꯥꯝ ꯀꯟꯅꯁꯨ ꯍꯣꯠꯅꯕꯤꯔꯤ꯫ ꯑꯗꯣ ꯄꯥꯕꯨꯡꯅ ꯆꯠꯊꯣꯛ ꯆꯠꯁꯤꯟ ꯇꯣꯏꯅꯁꯨ ꯇꯧꯕꯅꯤꯅ, ꯑꯩꯈꯣꯏ ꯁ꯭ꯇꯗꯤ ꯇꯧꯔꯤꯕꯅꯤꯅ, ꯔꯤꯁꯔꯆꯀꯤ ꯃꯑꯣꯡꯗ ꯇꯧꯕꯤꯔꯤꯕꯅꯤꯅ, ꯄꯥꯕꯨꯡꯅ ꯀꯔꯝꯕ ꯃꯈꯜꯒꯤ ꯂꯥꯏꯐ ꯁ꯭ꯇꯥꯏꯜ ꯍꯥꯏꯒꯗ꯭ꯔꯥ, ꯍꯧꯖꯤꯛꯀꯤ ꯄꯥꯕꯨꯡ ꯑꯃꯗꯤ ꯏꯃꯥꯅ ꯇꯥꯛꯄꯤꯈꯤꯕ ꯋꯥꯐꯝꯁꯤꯡꯁꯦ, ꯃꯁꯤꯃꯛ ꯇꯧꯕꯤꯕ꯭ꯔꯥ? ꯀꯔꯝꯕ ꯃꯑꯣꯡ ꯎꯕꯤ ꯄꯥꯕꯨꯡꯒꯤꯗꯤ? ꯃꯁꯤ ꯑꯩ ꯈꯤꯇꯪ ꯊꯝꯖꯒꯦ꯫ ꯇꯁꯦꯡꯅꯃꯛ ꯍꯥꯏꯕ ꯇꯥꯔꯗꯤ, ꯑꯩꯈꯣꯏꯒꯤ ꯉꯁꯥꯏꯒꯤ ꯑꯩꯈꯣꯏ ꯑꯩꯒ ꯍꯔꯤꯀꯨꯃꯥꯔꯅ ꯍꯥꯏꯈ꯭ꯔꯤꯕ ꯑꯗꯨꯃꯥꯏꯅ ꯇꯧꯗꯅ ꯑꯩꯈꯣꯏꯅ ꯉꯥꯡꯅꯔꯤꯕ ꯂꯣꯟꯁꯦ ꯃꯈꯣꯏ ꯑꯥꯗ ꯃꯔꯨ ꯑꯣꯏꯅ ꯃꯁꯤ ꯕꯥꯃꯣꯟ ꯂꯣꯟ ꯍꯥꯏꯔꯒ ꯈꯪꯅꯩ꯫ ꯕꯥꯃꯣꯟ ꯂꯣꯟ ꯍꯥꯏꯅ ꯈꯪꯅꯩ ꯍꯥꯏꯖꯩ꯫ ꯕꯥꯃꯣꯟ ꯂꯣꯟ ꯍꯥꯏꯅ ꯈꯪꯅꯩꯌꯦꯕ꯫ ꯕꯥꯃꯣꯟ ꯂꯣꯟ ꯃꯅꯤꯄꯨꯔꯤ ꯍꯥꯏꯅ, ꯂꯦꯡꯒ꯭ꯋꯦꯖꯁꯦ꯫ ꯃꯅꯤꯄꯨꯔ ꯂꯦꯡꯒ꯭ꯋꯦꯖꯁꯦ ꯕꯥꯃꯣꯟ ꯂꯣꯟ ꯍꯥꯏꯅ ꯈꯪꯅꯩ꯫ ꯃꯔꯝꯗꯤ ꯀꯔꯤꯅꯣ ꯍꯥꯏꯕꯨ ꯃꯟꯗꯂꯦꯗ ꯈꯨꯟꯗꯥꯔꯤꯕꯁꯦ ꯑꯌꯥꯝꯕꯅ ꯑꯩꯒꯥꯁꯤꯡ ꯉꯥꯛꯇꯅꯤ꯫ ꯑꯣꯀꯦ꯫ ꯑꯗꯨꯒ ꯑꯇꯩ ꯃꯅꯤꯄꯨꯔ, ꯃ꯭ꯌꯥꯟꯃꯥꯔꯒꯤ ꯑꯇꯩ ꯑꯇꯣꯞꯄꯗ ꯅꯤꯡꯊꯦꯡ ꯈꯣꯡꯕꯥꯟꯗ ꯇꯥꯔꯤꯕ ꯃꯌꯥꯝꯁꯤꯡ, ꯑꯗꯨꯗꯒꯤ ꯑꯇꯩ ꯑꯇꯩ ꯂꯩ, ꯃꯐꯝ ꯑꯇꯩꯗ ꯇꯥꯔꯤꯕ ꯃꯌꯥꯝꯁꯤꯡꯁꯤꯗꯗꯤ ꯑꯌꯥꯝꯕꯅ ꯕꯥꯃꯣꯟ ꯂꯣꯟ ꯍꯥꯏꯗꯦ, ꯃꯩꯇꯩꯔꯣꯟ ꯍꯥꯏꯗꯅ ꯑꯗꯨꯝ ꯈꯪꯅꯩ꯫ ꯈꯪꯅꯩ꯫ ꯑꯣꯀꯦ, ꯃꯟꯗꯂꯦꯗꯗꯤ ꯕꯥꯃꯣꯟ ꯂꯣꯟ ꯍꯥꯏꯔ ꯈꯪꯅꯔꯦꯕ꯫ ꯈꯪꯅꯩꯌꯦꯕ ꯆꯥꯡꯆꯠꯇ꯫ ꯀꯩꯅꯣ, ꯕꯥꯃꯣꯟ ꯌꯥꯝ ꯇꯥꯕꯅꯤꯅ꯫ ꯕꯥꯃꯣꯟ ꯌꯥꯝ ꯇꯥꯕꯅꯤꯅ꯫ ꯑꯗꯨꯗꯒꯤ ꯑꯃꯨꯛ ꯑꯇꯣꯞꯄ ꯑꯃꯅ ꯉꯁꯥꯏꯒꯤ ꯑꯩꯈꯣꯏꯒꯤ ꯏꯆꯦꯅ ꯇꯥꯛꯄꯤꯈ꯭ꯔꯤꯕ ꯑꯩꯈꯣꯏꯒꯤ ꯌꯨꯝꯒꯤ ꯂꯥꯏ ꯁꯅꯥꯃꯍꯤ ꯍꯥꯏꯕꯁꯦ ꯃꯈꯣꯏ ꯂꯥꯠꯇ꯭ꯔꯦ꯫ ꯑꯣꯀꯦ, ꯂꯥꯠꯇ꯭ꯔꯦ꯫ ꯑꯗꯨꯒ ꯂꯥꯠꯇ꯭ꯔꯦ ꯍꯥꯏꯅ ꯑꯩ ꯊꯝꯖꯒꯦ꯫ ꯑꯗꯨꯒ ꯑꯇꯩ ꯑꯇꯩ ꯂꯥꯏꯗꯤ ꯂꯣꯏꯅꯃꯛ ꯂꯥꯠꯂꯤ꯫ ꯑꯗꯨꯒ ꯁꯅꯥꯃꯍꯤꯁꯤ ꯀꯔꯝꯕ ꯖꯒꯥꯗ ꯃꯩꯇꯩꯁꯤꯡꯅ ꯂꯥꯠꯅꯔꯤꯒꯦ ꯍꯥꯏ ꯇꯥꯔꯒꯗꯤ, ꯅꯤꯡꯊꯤ ꯈꯣꯡꯕꯥꯟꯗ ꯇꯥꯔꯤꯕ ꯈꯨꯟꯁꯤꯡ ꯍꯥꯏꯕ ꯇꯥꯔꯒꯗꯤ, ꯇꯅꯥꯟ, ꯇꯅꯥꯅꯤꯛ, ꯁꯌꯥꯆꯥꯟ, ꯑꯗꯨꯗꯒꯤ ꯑꯩꯈꯣꯏꯒꯤ ꯇꯦꯛꯁꯤꯈꯣꯡ, ꯑꯗꯨꯒꯤ ꯃꯪꯁꯥ, ꯁꯤꯅꯆꯤꯡꯕ ꯃꯐꯝꯗꯗꯤ ꯑꯩꯈꯣꯏꯒꯤ ꯁꯅꯥꯃꯍꯤꯁꯤ ꯃꯥꯒꯤ ꯑꯩꯈꯣꯏꯒꯤ ꯀꯔꯤ ꯍꯥꯏꯇꯥꯔꯦ, ꯀꯥꯆꯤꯟꯗ, ꯍꯧꯖꯤꯛꯀꯤ ꯌꯨꯝꯒꯤ ꯁꯟꯊꯣꯡ, ꯀꯥꯆꯤꯟꯗ꯫ ꯍꯣꯏ, ꯀꯥꯆꯤꯟꯁꯤꯗ ꯍꯧꯖꯤꯛꯃꯛ ꯃꯈꯣꯏꯁꯨ ꯌꯥꯝꯅ ꯂꯨꯕ ꯂꯥꯏꯅꯤ ꯍꯥꯏꯗꯅ ꯍꯧꯖꯤꯛꯐꯥꯎ ꯂꯥꯠꯅꯔꯤ ꯍꯥꯏꯅ ꯑꯩ ꯊꯝꯖꯒꯦ꯫ ꯑꯣꯀꯦ, ꯍꯧꯖꯤꯛ ꯐꯥꯎꯕ ꯑꯗꯨꯝ ꯂꯥꯠꯅꯔꯤ꯫ ꯂꯥꯠꯅꯔꯤ, ꯃꯔꯨꯑꯣꯏꯅ ꯂꯥꯠꯅꯔꯤ꯫ ꯃꯩꯇꯩꯅ ꯇꯥꯕ ꯃꯐꯝꯁꯤꯡ ꯍꯥꯏꯇꯥꯔꯦ, ꯅꯤꯡꯊꯤ ꯇꯨꯔꯦꯜ ꯃꯄꯥꯟ ꯃꯩꯇꯩꯗ ꯇꯥꯕꯁꯤꯡꯁꯦ꯫ ꯃꯈꯣꯏꯗꯤ ꯑꯌꯥꯝꯕꯅ ꯉꯁꯥꯏꯒꯤ ꯀꯇꯦꯅꯤ꯫ ꯀꯇꯦꯁꯦ ꯑꯣꯀꯦ, ꯑꯩ ꯀꯇꯦ꯫ ꯈꯤꯇꯪ ꯊꯝꯖꯒꯦ꯫ ꯀꯇꯦꯁꯤ ꯀꯔꯤꯅꯣ ꯍꯥꯏꯕꯨ, ꯑꯩꯈꯣꯏꯒꯤ ꯁꯥꯟꯁꯤꯡꯅ ꯀꯇꯦ ꯍꯥꯏꯕꯁꯤ ꯀꯊꯥꯏ ꯍꯥꯏ꯫ ꯀꯊꯥꯏ ꯍꯥꯏꯗꯤ ꯀꯔꯤꯅꯣ ꯍꯥꯏꯕꯨ, ꯇꯥꯏꯒꯤ ꯀꯥꯡꯕꯨꯗꯒꯤ ꯈꯥꯏꯗꯣꯛꯈ꯭ꯔꯕ ꯀꯥꯡꯂꯨꯞ ꯍꯥꯏꯕꯅꯤ꯫ ꯑꯣꯀꯦ꯫ ꯑꯗꯨꯗꯒꯤ ꯑꯃꯨꯛ ꯍꯥꯏꯔꯤꯕ ꯀꯊꯥꯏ ꯍꯥꯏꯕꯁꯤ ꯈꯥꯏꯗꯣꯛꯈ꯭ꯔꯕ ꯀꯥꯡꯕꯨꯁꯤꯡꯁꯤꯕꯨ ꯕ꯭ꯔꯤꯇꯤꯁꯁꯤꯡꯅ ꯍꯥꯏꯕ ꯇꯥꯔꯦ, ꯃꯈꯣꯏꯅ ꯃꯁꯤ ꯍꯥꯏꯕ ꯊꯣꯛꯇꯗꯅ ꯑꯩꯈꯣꯏꯅ ꯍꯧꯖꯤꯛꯀꯤ ꯑꯔꯤꯕ ꯏꯪꯂꯤꯁꯀꯤ ꯂꯥꯏꯔꯤꯛꯁꯤꯡꯗ ꯀꯁꯦ ꯍꯥꯏꯔꯤꯁꯦ꯫ ꯑꯣꯀꯦ꯫ ꯑꯗꯨꯃꯥꯏꯅ ꯍꯥꯏꯅꯕꯅꯤ꯫ ꯑꯗꯩ ꯀꯁꯦꯁꯤ ꯑꯃꯨꯛ ꯉꯁꯥꯏꯒꯤ ꯕ꯭ꯔꯍꯃꯤꯁꯤꯡꯁꯤꯅ ꯀꯁꯦꯁꯤ ꯍꯥꯏꯕ ꯊꯣꯛꯇꯅ ꯀꯇꯦ ꯍꯥꯏꯅ ꯍꯥꯏꯅꯕ꯫ ꯃꯗꯨꯒꯤ ꯀꯇꯦ ꯍꯥꯏꯕꯁꯤ ꯈꯪꯅꯈꯤꯕꯅꯤ ꯍꯥꯏꯅ ꯑꯣꯀꯦ꯫ ꯂꯩꯖꯩ꯫ ꯑꯗꯨꯒ ꯑꯃꯨꯛ ꯉꯁꯥꯏꯒꯤ ꯑꯩꯒ ꯍꯔꯤꯀꯨꯃꯥꯔꯅ ꯇꯥꯛꯄꯤꯈ꯭ꯔꯤꯕ ꯄꯥꯎꯅꯥ ꯍꯥꯏꯔꯤꯁꯦ꯫ ꯄꯥꯎꯅꯥ ꯍꯥꯏꯁꯤ ꯀꯅꯥꯒꯨꯝꯕꯅ ꯍꯥꯏ, ꯑꯩꯈꯣꯏꯒꯤ ꯃꯅꯤꯄꯨꯔꯗ ꯂꯩꯕ ꯄꯥꯎꯅꯥ ꯕ꯭ꯔꯖꯕꯥꯁꯤꯒ ꯀꯔꯤ ꯊꯣꯛꯅꯒꯦ ꯍꯥꯏꯅ ꯉꯁꯤ ꯃ꯭ꯌꯥꯟꯃꯥꯔꯗꯒꯤ ꯂꯦꯡꯉꯛꯄ ꯏꯆꯤꯟ ꯏꯅꯥꯎꯁꯤꯡꯅ ꯍꯪꯕ ꯌꯥꯎꯏ꯫ ꯉꯔꯥꯡ ꯉꯁꯥꯏ ꯑꯌꯨꯛꯀꯤ ꯆꯤꯐ ꯃꯤꯅꯤꯁꯇꯔꯒꯤ ꯆꯥ ꯊꯛꯄꯒꯤ ꯔꯤꯁꯦꯞꯁꯟ ꯑꯃꯗ꯫ ꯑꯗꯨ ꯑꯩꯅ ꯈꯨꯝꯖꯩ, ꯄꯥꯎꯅꯥ ꯍꯥꯏꯕꯁꯤ ꯄꯨꯔꯅ ꯍꯥꯏꯕ꯫ ꯄꯨꯔꯅꯗꯒꯤ ꯃꯣꯏꯗꯤ ꯔꯒꯤ ꯎꯆꯥꯔꯣꯟꯁꯦ ꯕꯔꯃꯤꯁꯗ ꯂꯩꯇꯦꯕ꯫ ꯑꯗꯨꯅ ꯄꯣꯅꯥ ꯍꯥꯏꯕ꯫ ꯄꯣꯅꯥ꯫ ꯄꯣꯅꯥꯗꯒꯤ ꯊꯩꯊꯔꯒ ꯍꯧꯖꯤꯛꯅ ꯄꯥꯎꯅꯥ ꯍꯥꯏꯅ ꯈꯪꯅꯕ꯫ ꯑꯣꯀꯦ꯫ ꯃꯗꯨꯅꯤ꯫ ꯄꯨꯔꯅꯥ ꯍꯥꯏꯕ ꯍꯩꯇꯕꯗꯒꯤ ꯄꯣꯅꯥ ꯍꯥꯏꯈꯤꯕ, ꯄꯣꯅꯥꯗꯒꯤ꯫ ꯍꯣꯏ, ꯍꯣꯏ꯫ ꯃꯣꯏꯗꯤ ꯔꯁꯤ ꯂꯩꯇꯦꯕ ꯃꯈꯣꯏꯅ꯫ ꯔꯥꯒꯤ ꯁꯥꯎꯟꯁꯦ ꯂꯩꯇꯕ꯫ ꯂꯩꯇꯕ꯫ ꯃ꯭ꯌꯥꯟꯃꯥꯔ ꯍꯥꯏꯁꯤ ꯃ꯭ꯌꯥꯟꯃꯥꯔ꯫ ꯃ꯭ꯌꯥꯟꯃꯥꯔ꯫ ꯑꯣꯀꯦ꯫ ꯑꯗꯨꯃꯥꯏꯅ ꯇꯧꯕ꯫ ꯃ꯭ꯌꯥꯟꯃꯥꯔꯗ ꯂꯩꯕꯤꯔꯤꯕ ꯑꯩꯈꯣꯏ ꯏꯃꯥꯗ ꯑꯃꯨꯛ ꯂꯥꯛꯆꯒꯦ꯫ ꯏꯃꯥ, ꯉꯁꯥꯏ ꯏꯃꯥꯅ ꯑꯩꯈꯣꯏꯒꯤ ꯔꯥꯃꯥꯌꯟ ꯍꯥꯏꯇꯥꯔꯦ, ꯅꯨꯄꯤ ꯔꯥꯃꯥꯌꯟꯒꯤ ꯄ꯭ꯔꯣꯒ꯭ꯔꯥꯝ ꯇꯧꯕꯗꯣ꯫ ꯍꯣꯏ꯫ ꯑꯗꯨꯗ ꯔꯥꯕꯣꯟꯒꯁꯨ ꯁꯥꯏ ꯍꯥꯏꯗꯅ꯫ ꯍꯣꯏ꯫ ꯔꯥꯕꯣꯟꯒꯤ ꯄꯥꯔꯠ ꯅꯤꯡꯁꯤꯡꯕꯤꯔꯤꯕꯔꯣ ꯈꯔ? ꯗꯥꯏꯂꯣꯛ, ꯃꯥꯒꯤ ꯋꯥꯍꯩ, ꯔꯥꯕꯣꯟꯒꯤ ꯃꯔꯣꯟꯂꯥ? ꯑꯦꯛꯇꯤꯡ, ꯔꯥꯕꯣꯟꯒꯤ ꯃꯇꯦꯛ ꯑꯝꯇ ꯍꯥꯏꯕꯤꯌꯨꯗꯅ꯫ ꯍꯥꯏꯖꯒꯦ꯫ ꯑꯗꯨꯗꯒꯤ ꯃꯇꯝꯗ ꯍꯧꯖꯤꯛ ꯏꯃꯥꯒꯤ ꯆꯍꯤꯁꯦ 97 ꯁꯨꯖꯔꯦ꯫ ꯌꯥꯝꯅ ꯃꯇꯝꯗꯨꯗ ꯆꯍꯤꯁꯦ ꯀꯨꯏꯔꯦ ꯍꯥꯏ ꯍꯥꯏꯁꯨ ꯀꯥꯎꯖꯗꯦ꯫ ꯍꯧꯖꯤꯛ ꯍꯥꯏꯕ ꯍꯩꯖꯩ꯫ ꯁꯤꯇꯥꯕꯨ ꯔꯥꯝꯅ ꯂꯧꯖꯩ꯫ ꯔꯥꯝꯗꯒꯤ ꯁꯤꯇꯥꯕꯨ ꯔꯥꯕꯣꯟꯅ ꯍꯨꯕꯒꯤ ꯃꯇꯝꯗ ꯍꯪꯂꯛꯏ ꯔꯥꯝꯅ, ꯌꯥꯝꯅ ꯁꯥꯔꯦ ꯏꯊꯋꯥꯏꯁꯦ꯫ "ꯍꯦ ꯁꯤꯇꯥ, ꯅꯪ ꯀꯔꯤꯗ ꯆꯠꯄꯒꯦ?" ꯍꯥꯏꯕꯗ ꯁꯤꯇꯥꯅ ꯀꯞꯂꯛꯏ꯫ ꯀꯔꯝꯒꯨꯝꯕ ꯃꯤꯅ ꯍꯪꯕꯤꯔꯤꯕ ꯑꯣꯏꯔꯕ, ꯑꯩꯗꯤ ꯏꯔꯥꯏꯕꯛ ꯊꯤꯗꯅ ꯑꯊꯣꯛꯅ ꯐꯠꯖꯗ꯭ꯔꯕ ꯔꯥꯕꯟꯁꯦ ꯃꯈꯨꯠꯇ ꯑꯩꯍꯥꯛ ꯌꯧꯖꯔꯛꯏ꯫ ꯑꯗꯨꯅ, "ꯍꯦ ꯔꯥꯝ ꯏꯕꯨꯡꯉꯣ, ꯑꯩꯕꯨ ꯊꯨꯔꯛꯅ ꯀꯧꯕꯤꯔꯣ" ꯍꯥꯏꯕꯗ ꯔꯥꯕꯣꯟꯅ ꯌꯥꯝꯅ ꯁꯥꯎꯏ꯫ "ꯍꯩ ꯁꯤꯇꯥ, ꯏꯆꯟ ꯅꯨꯄꯤꯕꯨ ꯅꯪꯅ ꯃꯅꯥꯀꯣꯡ ꯃꯅꯥꯇꯣꯟ ꯀꯛꯂꯗꯅ ꯊꯥꯗꯣꯛꯂꯛꯄꯒꯤ ꯃꯔꯝꯅ ꯑꯩ ꯏꯈꯨꯠꯇꯒꯤ ꯅꯪꯕꯨ ꯍꯥꯏꯕꯁꯤ ꯁꯤꯗ ꯅꯨꯡ ꯊꯥꯗꯣꯛꯂꯛꯑꯣꯏ꯫ ꯂꯥꯟꯆꯠ ꯀꯌꯥ ꯆꯥꯎꯔꯕꯁꯨ ꯆꯥꯎꯅꯤꯡꯈꯣꯏꯁꯦ ꯆꯥꯎꯈꯤꯁꯅꯨ꯫ ꯔꯥꯕꯣꯟ ꯑꯩꯍꯥꯛꯀꯤ ꯏꯊꯋꯥꯏꯁꯦ ꯅꯪꯒꯤ ꯅꯔꯝꯅ ꯃꯥꯡꯈꯤꯁꯅꯨ꯫ ꯅꯪꯕꯨꯗꯤ ꯀꯔꯤ ꯇꯧꯉꯩꯁꯨ ꯏꯈꯨꯠꯇꯩ ꯊꯥꯗꯣꯛꯀꯅꯕ ꯍꯥꯏꯕꯗꯨ ꯂꯩꯇꯦ" ꯍꯥꯏꯗꯅ ꯍꯥꯏꯕꯗ ꯁꯤꯇꯥꯅ ꯀꯞꯄꯤ꯫ "ꯅꯪꯂꯗꯀꯣ ꯏꯕꯨꯡꯉꯣ, ꯏꯕꯨꯡꯉꯣꯗꯤ ꯑꯩꯍꯥꯛꯄꯨ ꯀꯔꯝ ꯇꯧꯔꯗꯅ ꯊꯥꯗꯣꯛꯄꯤꯔꯒꯕ?" ꯍꯥꯏꯔꯗꯅ ꯃꯄꯨꯔꯣꯏꯕ ꯔꯥꯝꯗꯨꯕꯨ ꯌꯥꯝꯅ ꯅꯨꯡꯁꯤꯅ ꯆꯥꯟꯅ ꯀꯞꯇꯅ ꯂꯥꯎꯗꯅ ꯍꯥꯏꯔꯛꯄ ꯃꯇꯝꯗ ꯔꯥꯕꯟꯅ ꯉꯁꯥꯏꯒꯤ ꯁꯔꯒꯗ ꯃꯥꯒꯤ ꯇꯣꯡꯅꯕꯤ ꯀꯥꯡꯗꯨꯒ ꯃꯊꯛꯇ ꯄꯨꯈꯠꯇꯅ ꯀꯧꯗꯅ ꯄꯨꯈꯤ꯫ ꯔꯥꯕꯣꯟꯁꯦ ꯁꯪꯒꯥꯏꯗ ꯌꯧꯕꯗ ꯔꯥꯕꯣꯟꯅ, "ꯑꯩꯅ ꯀꯔꯤ ꯋꯥꯠꯂꯤ? ꯑꯩꯅ ꯀꯔꯤ ꯅꯪꯕꯨ ꯑꯋꯥꯕ ꯄꯤꯌꯦ? ꯏꯆꯟ ꯅꯨꯄꯤꯅ ꯑꯩꯍꯥꯛꯄꯨ ꯁꯨꯝꯅ ꯇꯧꯔꯛꯂꯤꯕ ꯏꯅꯥꯇꯣꯟ ꯏꯅꯥꯀꯨꯡ, ꯃꯥꯅꯗꯤ ꯔꯥꯁꯃꯣꯍꯟꯗꯨꯕꯨ ꯌꯥꯝꯅ ꯄꯥꯝꯂꯗꯅ ꯂꯥꯏꯔꯤꯛ ꯏꯗꯅ ꯄꯤꯈꯤꯕ꯫ ꯑꯗꯨꯗ ꯂꯛꯁꯃꯣꯟꯅ ꯃꯌꯥꯝꯗ ꯑꯃꯨꯛ ꯍꯥꯏ, ꯔꯥꯝꯕꯨ, "ꯏꯌꯥꯝꯕ, ꯁꯨꯝ ꯁꯨꯝꯅ ꯐꯖꯔꯥ ꯍꯥꯏꯕ ꯅꯨꯄꯤ ꯑꯃ ꯑꯩꯍꯥꯛꯄꯨ ꯂꯥꯛꯇꯅ ꯍꯥꯏꯔꯦ, ꯔꯥꯝ ꯏꯕꯨꯡꯉꯣ, ꯏꯌꯥꯝꯕꯁꯦ ꯑꯁꯦ ꯋꯥ ꯍꯥꯏꯕꯨ ꯄꯨꯛꯊꯛꯇ ꯄꯨꯔꯗꯅ ꯕꯤꯗꯥꯏ ꯄꯤꯗ꯭ꯔꯤꯕ ꯈꯣꯏꯁꯦ ꯀꯅꯥ ꯅꯨꯄꯤꯕꯨꯁꯨ" ꯍꯣꯏ, ꯏꯃꯥꯅ ꯑꯩꯈꯣꯏ ꯔꯥꯃꯥꯌꯟꯒꯤ ꯋꯥꯔꯤꯕꯨꯗꯤ ꯂꯤꯕꯤꯔꯦ, ꯑꯗꯨꯕꯨ ꯍꯣꯏ, ꯑꯩꯅ ꯑꯔꯣꯏꯕꯗ ꯄꯥꯝꯖꯔꯤꯁꯦ ꯏꯃꯥꯗꯒꯤ ꯑꯩꯈꯣꯏꯒꯤ ꯃꯇꯦꯛ ꯑꯃꯈꯛ, ꯑꯩꯈꯣꯏ ꯔꯥꯕꯣꯟꯒꯤ ꯑꯦꯛꯁꯄ꯭ꯔꯦꯁꯟ ꯍꯥꯏꯒꯗ꯭ꯔꯥ, ꯔꯥꯕꯣꯟꯒꯤ ꯃꯑꯣꯡ ꯃꯇꯧꯗꯣ ꯃꯇꯦꯛ ꯑꯃꯈꯛꯇꯪ ꯍꯥꯏꯕꯤꯌꯣ꯫ ꯔꯥꯕꯣꯟꯒꯤ꯫ ꯔꯥꯕꯣꯟꯁꯦ ꯃꯁꯛꯇꯨꯗꯤ ꯌꯥꯝꯅ ꯁꯤꯇꯥꯕꯨ ꯍꯨꯔꯗꯅ ꯄꯨꯔꯛꯄ ꯃꯇꯝꯗ ꯑꯗꯨꯒꯤ ꯃꯇꯦꯛ ꯑꯃ꯫ ꯃꯥꯅ ꯔꯥꯝꯕꯨ ꯅꯤꯡꯁꯤꯡꯂꯛꯄꯗ ꯔꯥꯕꯣꯟꯅ ꯁꯤꯇꯥꯕꯨ "ꯀꯔꯤꯒꯤ ꯍꯥꯏꯔꯤ ꯍꯩ? ꯅꯪꯕꯨ ꯑꯩ ꯊꯥꯗꯣꯛꯂꯣꯏ ꯉꯁꯤ" ꯍꯥꯏꯔꯗꯅ ꯑꯁꯨꯝꯅ ꯈꯣꯡꯕꯨ ꯁꯤꯡꯉꯗꯅ ꯊꯕꯥꯛꯄꯨ ꯁꯨꯝꯅ ꯍꯥꯏꯔꯗꯅ꯫ ꯑꯣꯀꯦ꯫ ꯑꯗ ꯅꯣꯛꯄꯗꯤ ꯌꯥꯎꯗ꯭ꯔꯣ ꯏꯃꯥ? ꯔꯥꯕꯣꯟꯒꯤ ꯅꯣꯛꯑꯦ, ꯅꯣꯛꯑꯦ꯫ ꯑꯝꯇ ꯅꯣꯛꯄꯤꯌꯨꯗꯅ ꯔꯥꯕꯣꯟꯒꯤ ꯈꯨꯅꯣꯛ꯫ ꯍꯥ, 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 ꯍꯥ꯫ ꯍꯦ ꯁꯤꯇꯥ, ꯅꯪ ꯑꯩꯍꯥꯛꯀꯤ ꯏꯈꯨꯠꯇꯩ ꯀꯔꯝꯅ ꯃꯥꯡꯗꯅ ꯌꯥꯒꯅꯤ? ꯏꯊꯕꯥꯛꯇ ꯀꯣꯟꯁꯤꯟꯗꯅ ꯅꯪꯕꯨ ꯊꯝꯒꯅꯤ ꯍꯩ꯫ ꯑꯣꯀꯦ, ꯌꯥꯝ ꯅꯨꯡꯉꯥꯏꯖꯔꯦ ꯏꯃꯥ꯫ ꯃꯇꯥꯡ ꯁ꯭ꯋꯥꯏꯁꯤꯗ ꯕ꯭ꯔꯦꯛ ꯑꯝꯇ ꯂꯧꯖꯒꯦ꯫ ꯕ꯭ꯔꯦꯛꯀꯤ ꯃꯇꯨꯡꯗ ꯑꯩꯈꯣꯏꯒꯤ ꯃꯩꯇꯩꯁꯤꯡꯁꯦ ꯃ꯭ꯌꯥꯟꯃꯥꯔꯗ ꯀꯔꯝꯕ ꯂꯥꯏꯐ ꯁ꯭ꯇꯥꯏꯜꯗ, ꯀꯔꯝꯕ ꯃꯑꯣꯡꯗ ꯂꯩꯔꯤꯕꯒꯦ ꯍꯥꯏꯕꯒꯤ ꯃꯇꯥꯡꯗ ꯍꯦꯟꯅ ꯈꯪꯅꯅꯕ ꯍꯣꯠꯅꯖꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯦ ꯃꯅꯨꯡ ꯍꯨꯠꯅꯅꯤ, a 360 degree analysis of news and events with me, ꯔꯥꯖ ꯅꯣꯡꯊꯣꯝꯕꯝ꯫ ꯉꯁꯤ ꯃꯅꯨꯡ ꯍꯨꯠꯅꯗ ꯈꯟꯅꯖꯔꯝꯃꯤꯕꯁꯤ ꯃꯅꯤꯄꯨꯔꯗꯒꯤ ꯃ꯭ꯌꯥꯟꯃꯥꯔꯗ ꯂꯩꯈ꯭ꯔꯕ, ꯈꯨꯟꯗꯥꯗꯨꯅ ꯂꯩꯈ꯭ꯔꯕ ꯃꯔꯨꯑꯣꯏꯅ ꯃꯩꯇꯩ ꯐꯨꯔꯨꯞꯁꯤꯡ ꯑꯁꯤ ꯀꯔꯝꯕ ꯃꯑꯣꯡꯗ ꯂꯩꯔꯤꯕꯒꯦ, ꯃꯈꯣꯏꯒꯤ ꯐꯤꯖꯦꯠ ꯆꯥꯛꯆꯥ, ꯃꯈꯣꯏꯒꯤ ꯂꯥꯏꯐ ꯁ꯭ꯇꯥꯏꯜ, ꯃꯈꯣꯏꯒꯤ ꯍꯤꯡꯅꯕꯒꯤ, ꯑꯩꯈꯣꯏꯒꯤ ꯂꯥꯏꯚꯂꯤꯍꯨꯗ, ꯑꯩꯈꯣꯏꯒꯤ ꯊꯕꯛ ꯃꯌꯥꯝꯁꯦ ꯀꯔꯝꯕ ꯃꯑꯣꯡꯗ ꯂꯩꯔꯤꯕꯒꯦ ꯍꯥꯏꯕꯒꯤ ꯃꯇꯥꯡꯗ ꯉꯁꯤ ꯈꯟꯅꯖꯔꯝꯕꯅꯤ꯫ ꯃꯊꯪꯒꯤ ꯀ꯭ꯋꯦꯁꯆꯟꯁꯤ ꯑꯣꯖꯥ, ꯑꯩꯈꯣꯏꯒꯤ ꯍꯔꯤꯀꯨꯃꯥꯔꯗ ꯂꯥꯛꯆꯒꯦ꯫ ꯑꯣꯖꯥ, ꯑꯩꯈꯣꯏꯒꯤ ꯑꯥꯗ ꯂꯩꯈ꯭ꯔꯕ, ꯑꯩꯈꯣꯏ ꯃ꯭ꯌꯥꯟꯃꯥꯔꯗ ꯂꯩꯈ꯭ꯔꯕ ꯃꯩꯇꯩꯁꯤꯡꯁꯦ ꯃꯈꯣꯏꯒꯤ ꯐꯤꯖꯦꯠ ꯆꯥꯛꯆꯥꯁꯤ ꯀꯔꯝꯕ ꯃꯑꯣꯡꯗ, ꯑꯩꯈꯣꯏ ꯐꯤꯖꯣꯜ ꯍꯥꯏꯇꯥꯔꯦ, ꯐꯤꯖꯣꯜꯁꯦ, ꯑꯗꯒꯤ ꯆꯥꯕ ꯊꯛꯄꯁꯤꯅ ꯀꯃꯥꯏꯅ ꯇꯧꯔꯤꯕ, ꯑꯗꯨꯝ ꯃꯅꯤꯄꯨꯔꯗ ꯇꯧꯅꯔꯤꯁꯦ ꯁꯨꯃꯥꯏꯅ ꯁꯨꯝ ꯂꯩꯔꯤꯕ꯭ꯔꯥ, ꯑꯍꯣꯡꯕ ꯃꯌꯥꯝ ꯂꯥꯛꯑꯕ꯭ꯔꯥ, ꯀꯔꯤ ꯍꯥꯏꯕꯤꯅꯤꯡꯉꯤ? ꯑꯩꯈꯣꯏꯒꯤ ꯐꯤꯖꯣꯜꯁꯦ ꯑꯩꯈꯣꯏ ꯕ꯭ꯔꯍ꯭ꯃꯥꯁꯦ ꯃꯁꯛ ꯑꯣꯏꯅ ꯂꯩꯅꯖꯩ꯫ ꯑꯗꯒꯤ ꯂꯨꯡꯖꯤ ꯍꯥꯏꯕꯗꯨ ꯑꯣꯀꯦ, ꯈꯨꯗꯩꯒꯤ ꯃꯍꯨꯠꯇ ꯂꯨꯡꯖꯤ꯫ ꯈꯨꯗꯩꯒꯤ ꯃꯊꯛꯇ ꯂꯨꯡꯖꯤ ꯁꯦꯠꯅꯩ꯫ ꯑꯗꯨꯅꯁꯨ ꯑꯩꯈꯣꯏ ꯂꯥꯏ ꯊꯧ ꯇꯤꯟꯊꯧꯗ ꯂꯥꯏ ꯈꯨꯔꯨꯝꯒꯦ, ꯇꯨꯔꯁꯤꯕꯨꯡꯗ ꯂꯥꯏ ꯁꯦꯕꯥ ꯆꯪꯒꯦ, ꯅꯨꯃꯤꯠ ꯈꯨꯔꯨꯝꯒꯦ ꯍꯥꯏꯔꯗꯤ ꯑꯩꯈꯣꯏ ꯈꯨꯗꯩꯁꯦ ꯁꯦꯠꯅꯩ꯫ ꯑꯣꯀꯦ꯫ ꯑꯗꯨ ꯂꯩꯒ ꯉꯟꯇꯥꯅ ꯍꯧꯒꯠꯂꯒ ꯑꯩꯈꯣꯏ ꯅꯨꯃꯤꯠ ꯈꯨꯔꯨꯝꯅꯕꯁꯦ ꯇꯧꯅꯩ, ꯔꯤꯅꯥ ꯗꯦꯕꯤ ꯈꯨꯔꯨꯝ ꯍꯥꯏꯕꯁꯨ ꯇꯧꯅꯩ꯫ ꯃꯗꯨ ꯂꯣꯏꯔꯕ ꯃꯇꯨꯡꯗ ꯂꯥꯏꯊꯧ ꯇꯤꯟꯊꯧꯗ ꯑꯩꯈꯣꯏ ꯃꯌꯥꯝ ꯆꯠꯂꯗꯤ ꯙꯨꯇꯤꯁꯦ ꯑꯩꯈꯣꯏ ꯁꯦꯠꯅꯩ꯫ ꯙꯨꯇꯤ ꯍꯥꯏꯁꯦ ꯑꯩꯈꯣꯏ ꯃꯌꯥꯡꯒꯤ ꯃꯔꯣꯟꯁꯤꯅꯤ꯫ ꯑꯩꯈꯣꯏ ꯐꯩꯖꯣꯝ, ꯐꯩꯖꯣꯝ ꯑꯉꯧꯕꯁꯦ꯫ ꯑꯉꯧꯕꯁꯦ ꯁꯦꯠꯅꯩ꯫ ꯁꯦꯠꯅꯔꯒ ꯏꯅꯐꯤ ꯑꯃ ꯌꯥꯜꯂꯒ ꯅꯥꯇꯣꯟ ꯅꯥꯇꯣꯟ ꯈꯔ ꯊꯤꯜꯂꯒ ꯑꯩꯈꯣꯏ ꯆꯠꯅꯩ꯫ ꯑꯗꯣ ꯑꯩꯈꯣꯏꯒꯤ ꯑꯉꯥꯡ ꯄꯣꯛꯄꯗꯤ ꯍꯧꯔꯒ, ꯄꯣꯛꯄꯒꯤ ꯁꯣꯁꯇꯤꯒꯥꯏ ꯁꯣꯟꯅꯩꯗꯅꯀꯣ꯫ ꯑꯩꯈꯣꯏ ꯁꯣꯁꯇꯤꯗꯒꯤ ꯍꯧꯔꯒ ꯂꯨꯍꯣꯡꯕ, ꯑꯗꯒꯤ ꯂꯨꯍꯣꯡ ꯃꯇꯨꯡ ꯑꯩꯈꯣꯏ ꯁꯤꯕꯒꯤ ꯑꯃꯨꯛ ꯂꯥꯛꯑꯦꯅꯦ꯫ ꯁꯤꯕꯒꯤ ꯑꯩꯈꯣꯏ ꯊꯕꯛ ꯊꯧꯔꯝ ꯃꯌꯥꯝ, ꯑꯔꯣꯏꯕ ꯃꯊꯧ ꯃꯌꯥꯝ, ꯁꯤ ꯃꯌꯥꯝꯁꯨ ꯃꯅꯤꯄꯨꯔꯗ ꯇꯧꯅꯩ, ꯁꯨꯃꯥꯏꯅ ꯁꯨꯝ ꯇꯧꯔꯤꯕ꯭ꯔꯥ? ꯑꯍꯣꯡꯕ ꯂꯩꯕ꯭ꯔꯥ? ꯀꯔꯤ ꯈꯤꯇꯪ ꯍꯥꯏꯕꯤꯌꯨ ꯁꯣꯝꯅ꯫ ꯑꯩꯈꯣꯏ ꯄꯣꯛꯄꯁꯤꯗꯤ ꯈꯛ ꯄꯣꯛꯄ ꯂꯣꯏꯔꯒ ꯅꯨꯃꯤꯠ 12ꯅꯤ ꯁꯨꯕꯗ ꯁꯦꯡꯗꯣꯛꯄ ꯃꯇꯝꯗꯨꯗ ꯑꯉꯥꯡ ꯃꯆꯥꯗꯨꯕꯨ ꯑꯩꯈꯣꯏꯅ ꯖꯇ꯭ꯔꯥ ꯌꯨꯝꯕꯤꯗ ꯀ꯭ꯔꯤꯁꯅ, ꯏꯕꯨꯡꯉꯣ ꯀ꯭ꯔꯤꯁꯅ ꯅꯤꯡꯁꯤꯡꯂꯒ ꯑꯩꯈꯣꯏ ꯈꯨꯔꯨꯝꯕ ꯀꯠꯄ, ꯀꯣꯠ ꯁꯦꯠꯂꯒ, ꯑꯣꯖꯥ ꯍꯦꯔꯥ ꯀꯣꯠ ꯁꯦꯠꯂꯒ ꯀꯠꯆꯕ ꯇꯧꯏ꯫ ꯅꯍꯥꯁꯨ ꯑꯉꯥꯡꯁꯨ ꯑꯅꯥ ꯑꯌꯦꯛ ꯀꯣꯛꯀꯅꯤ, ꯆꯥꯎꯈꯠꯀꯅꯤ ꯍꯥꯏꯒꯤ ꯃꯔꯝꯗ ꯍꯥꯟꯅ ꯇꯧꯅꯕꯤ꯫ ꯑꯗꯨꯒ ꯂꯣꯏꯈ꯭ꯔꯦ, ꯑꯉꯥꯡ ꯃꯆꯥ ꯍꯧꯒꯠꯂꯛꯄꯗ ꯑꯩꯈꯣꯏ ꯂꯨꯈꯣꯡ ꯇꯥꯡꯕ ꯃꯇꯝ ꯌꯧꯔꯛꯄ ꯃꯇꯝꯗ, ꯈꯔ ꯆꯍꯤ 10 ꯍꯦꯜꯂꯕ ꯃꯇꯝꯗꯨꯗ, 18, 19 ꯌꯧꯔꯕ ꯃꯇꯝꯗ ꯑꯩꯈꯣꯏ ꯂꯨꯈꯣꯡ ꯊꯥꯡꯕ ꯍꯥꯏ ꯍꯣꯠꯅꯩ꯫ ꯀꯅꯥꯒꯨꯝꯕꯅ ꯄꯩꯁꯥ ꯄꯥꯏ ꯃꯤꯅꯁꯨ ꯈꯔ ꯉꯟꯅ ꯍꯣꯠꯅꯕꯅꯤꯅꯣ꯫ ꯈꯔ ꯄꯩꯁꯥ ꯈꯔ ꯋꯥꯠꯄ ꯃꯤꯅꯁꯨ ꯈꯔ ꯀꯣꯟꯅ ꯈꯔ ꯊꯦꯡꯂꯒ ꯈꯔ ꯆꯍꯤ ꯆꯥꯎꯔꯗ ꯑꯩꯈꯣꯏ ꯇꯧꯅꯩ꯫ ꯑꯗꯣ ꯂꯨꯈꯣꯡ ꯊꯥꯡꯕ, ꯂꯨꯈꯣꯡ ꯍꯥꯞꯄ, ꯀꯟꯊꯤ ꯍꯥꯞꯄ, ꯅꯥꯝ ꯍꯥꯞꯄ ꯍꯥꯏꯕꯁꯦ ꯑꯩꯈꯣꯏ ꯇꯧꯖꯩ꯫ ꯅꯥꯝ ꯄꯤꯕ ꯍꯥꯏꯕꯁꯦ꯫ ꯃꯗꯨ ꯂꯣꯏꯔ ꯃꯇꯨꯡꯗ ꯑꯩꯈꯣꯏ ꯂꯨꯈꯣꯡ ꯊꯥꯡ ꯂꯣꯏꯔꯗꯤ ꯑꯩꯈꯣꯏ ꯂꯨꯍꯣꯡꯕꯁꯦ ꯌꯥꯕ ꯃꯁꯛ ꯊꯝꯃꯤ꯫ ꯂꯨꯈꯣꯡ ꯊꯥꯡꯗ꯭ꯔꯗꯤ ꯂꯨꯍꯣꯡꯕ ꯌꯥꯗꯦ꯫ ꯂꯨꯍꯣꯡꯕ ꯌꯥꯗꯦ꯫ ꯑꯗꯨꯒ ꯅꯨꯄꯤ ꯃꯆꯥ ꯑꯣꯏꯔꯁꯨ ꯃꯥꯁꯨ ꯅꯥꯍꯨꯞ ꯂꯣꯏꯔꯗꯤ ꯑꯩꯈꯣꯏꯅ ꯂꯨꯍꯣꯡꯕ ꯃꯊꯧ ꯂꯩ꯫ ꯑꯣꯀꯦ, ꯅꯥꯍꯨꯠꯄꯁꯦ꯫ ꯅꯥꯍꯨꯠꯄ, ꯍꯣꯏ꯫ ꯅꯥꯍꯨꯠꯇ꯭ꯔꯗꯤ ꯂꯨꯍꯣꯡꯕ ꯌꯥꯗꯕ꯫ ꯂꯥꯏꯃꯤꯡ ꯑꯩꯈꯣꯏ ꯄꯤꯅꯩ꯫ ꯄꯤꯅꯔꯒ ꯂꯨꯍꯣꯡꯂꯒ ꯍꯥꯏꯔꯗꯤ ꯑꯩꯈꯣꯏ ꯃꯔꯛ ꯊꯠꯅ ꯄꯥꯕꯨꯡ, ꯑꯩꯈꯣꯏ ꯂꯨꯍꯣꯡꯕꯩꯁꯦ ꯆꯍꯤ ꯌꯥꯝꯅ ꯅꯧꯅ ꯂꯨꯍꯣꯡꯅꯕ꯭ꯔꯥ? ꯆꯍꯤꯁꯦ ꯑꯩꯈꯣꯏꯒꯤ 18, 20 ꯍꯦꯜꯂ ꯃꯇꯨꯡꯗ ꯂꯨꯍꯣꯡꯅꯕ꯭ꯔꯥ? ꯀꯃꯥꯏꯅ ꯇꯧꯏ? 20 ꯍꯦꯜꯂꯗ ꯌꯥꯝꯅ ꯂꯧꯅꯕ ꯍꯥꯏ꯫ ꯀꯅꯥ ꯀꯅꯥꯒꯨꯝꯕꯅꯁꯨ 30 ꯍꯦꯜꯂꯗ ꯂꯧꯅꯕꯁꯨ ꯂꯩ꯫ ꯑꯗꯨ ꯄꯤꯛꯅ ꯂꯧꯕ ꯂꯩꯇꯦ꯫ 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 ꯑꯗꯨꯗ ꯈꯛ ꯂꯨꯍꯣꯡꯂꯒ ꯍꯥꯏꯔꯗꯤ ꯑꯍꯜ ꯂꯃꯟ ꯃꯌꯥꯝꯒ ꯍꯩꯖꯤꯡꯄꯣꯠ ꯍꯥꯏꯅ, ꯍꯩꯖꯤꯡꯄꯣꯠ ꯂꯩ꯫ ꯍꯩꯖꯤꯡ ꯄꯨꯖꯩ꯫ ꯍꯩꯖꯤꯡꯄꯣꯠ ꯍꯩꯖꯤꯡ ꯄꯨ ꯂꯣꯏꯔ ꯃꯇꯨꯡꯗ ꯑꯃꯨꯛ ꯈꯔ ꯅꯨꯃꯤꯠ ꯈꯔ ꯇꯧꯔꯒ ꯑꯩꯈꯣꯏꯅ ꯂꯨꯍꯣꯡꯕ ꯍꯥꯏꯕ ꯇꯧꯖꯩ꯫ ꯂꯨꯍꯣꯡꯕꯒ ꯍꯩꯖꯤꯡꯄꯣꯠꯀ ꯅꯨꯃꯤꯠ ꯀꯌꯥꯅꯣ ꯀꯥꯟꯅꯒꯦ? ꯅꯨꯃꯤꯠ ꯑꯩꯈꯣꯏꯅꯁꯨ ꯈꯛ ꯍꯥꯏꯅ ꯇꯧꯅꯕꯅꯦ꯫ ꯉꯁꯤ ꯍꯩꯖꯤꯡꯄꯨꯔꯗ ꯍꯌꯦꯡꯈꯛ ꯂꯨꯍꯣꯡꯕ ꯌꯥꯕ ꯃꯁꯛ ꯂꯩꯔꯗꯤ ꯂꯨꯍꯣꯡꯗꯣꯛꯑꯕꯅꯦ꯫ ꯑꯣꯀꯦ, ꯐꯤꯛꯁ ꯂꯩꯇꯦꯕ꯫ ꯀꯔꯤꯒꯨꯝꯕꯗ ꯑꯗꯨꯅ ꯍꯞꯇꯥ ꯑꯃ ꯈꯔ ꯈꯦꯠꯅ ꯊꯝꯂꯒ ꯑꯩꯈꯣꯏꯅ ꯂꯨꯍꯣꯡꯅꯕ ꯇꯧꯅꯩ꯫ ꯑꯣꯀꯦ, ꯃꯉꯥꯅꯤ ꯆꯥꯛꯀꯧꯕꯒꯨꯝꯕꯗꯤ ꯂꯩꯕ꯭ꯔꯥ? ꯃꯄꯥꯝ ꯆꯥꯛꯀꯧꯕ꯫ ꯃꯄꯥꯝ ꯆꯥꯛꯀꯧꯕ꯫ ꯅꯨꯃꯤꯠ 5ꯅꯤ ꯁꯨꯕ, ꯂꯨꯍꯣꯡꯕ ꯃꯇꯨꯡꯒꯤ 5ꯅꯤ ꯁꯨꯕꯗ ꯑꯩꯈꯣꯏ ꯅꯨꯄꯤ ꯃꯌꯨꯝꯗ, ꯅꯨꯄꯤ ꯌꯨꯝꯗ ꯅꯨꯄꯤ ꯃꯄꯥꯝꯅ ꯀꯧꯕꯗꯣ꯫ ꯆꯥꯛꯀꯧꯕ ꯍꯥꯏꯗꯤ ꯂꯩꯇꯦ꯫ ꯅꯨꯄꯥ ꯃꯌꯨꯝꯗꯗꯤ ꯑꯩꯈꯣꯏꯅ ꯆꯥꯛꯀꯧꯕꯗꯤ ꯅꯠꯇꯕ, ꯁꯥꯒꯩ ꯆꯪꯕꯅꯦ ꯍꯥꯏꯅ ꯕꯥꯟꯗ꯭ꯔꯥ, ꯑꯣꯀꯦ, ꯑꯣꯀꯦ꯫ ꯎꯁꯣꯞ ꯇꯧꯕ꯫ ꯔꯤꯁꯦꯞꯁꯟꯒꯤ ꯃꯑꯣꯡꯗ꯫ ꯎꯁꯣꯞ ꯇꯧꯕ ꯃꯁꯛ ꯇꯧꯏ꯫ ꯑꯣꯀꯦ꯫ ꯔꯤꯁꯦꯞꯁꯟꯒꯤ ꯎꯁꯣꯞ ꯇꯧꯏ, 5ꯅꯤ ꯆꯥꯛꯀꯧꯕꯗꯨꯃꯗꯤ ꯂꯩꯇ꯭ꯔꯦ ꯍꯥꯏꯕꯒꯤ ꯋꯥꯐꯝ ꯐꯣꯡꯗꯣꯛꯄꯤꯔꯤ꯫ ꯏꯃꯥꯗ ꯂꯥꯛꯁꯤ꯫ ꯏꯃꯥ, ꯑꯩꯈꯣꯏꯒꯤ ꯅꯨꯄꯤꯒꯤ ꯐꯤꯖꯣꯜꯁꯤꯗꯤ ꯀꯃꯥꯏꯅ ꯇꯧꯔꯤꯒꯦ? ꯏꯃꯥ ꯁꯦꯠꯄꯤꯔꯤ ꯁꯨꯃꯥꯏꯅ ꯁꯨꯝ ꯁꯦꯠꯄꯤꯕ꯭ꯔꯥ, ꯅꯠꯇ꯭ꯔꯒ ꯑꯩꯈꯣꯏꯒꯤ ꯃ꯭ꯌꯥꯟꯃꯥꯔꯔꯣꯝꯒꯤ ꯐꯤꯖꯣꯜꯗ ꯑꯣꯏꯅ ꯁꯦꯠꯂꯕ꯭ꯔꯥ? ꯃ꯭ꯌꯥꯟꯃꯥꯔꯉꯣꯟꯁꯦ ꯐꯤꯖꯣꯜꯗꯣ ꯌꯨꯝꯗ ꯂꯩꯔꯕ ꯑꯇꯩ ꯑꯇꯩꯁꯦ ꯕ꯭ꯔꯍ꯭ꯃꯥꯗꯦꯁꯁꯦ ꯀꯗꯥꯏꯗ ꯆꯠꯀꯅꯤ, ꯀꯗꯥꯏꯗ ꯇꯧꯒꯅꯤ ꯍꯥꯏꯗꯤ ꯐꯤꯖꯣꯜꯗꯣ ꯁꯦꯠꯂꯤ꯫ ꯑꯁꯨꯝꯅ ꯂꯥꯏꯗ ꯆꯠꯀꯦ ꯍꯥꯏꯗꯤ ꯑꯁꯤꯒꯨꯝꯕ ꯐꯤꯖꯣꯜ ꯑꯩꯈꯣꯏ ꯕꯥꯃꯣꯟꯒꯤ ꯐꯤꯔꯣꯟꯁꯦ ꯁꯦꯟꯗ꯭ꯔꯥ ꯀꯧꯕꯤꯁꯤꯕꯨ ꯁꯦꯠꯆꯩ꯫ ꯑꯣꯀꯦ꯫ ꯑꯗꯣ ꯑꯩꯈꯣꯏ ꯁꯨꯝꯕ ꯐꯤꯖꯣꯜ ꯍꯥꯏꯇꯥꯔꯦꯅꯦ, ꯃꯅꯤꯄꯨꯔꯒꯤ ꯅꯠꯇ꯭ꯔꯒ ꯕꯥꯃꯣꯟꯒꯤꯀꯣ, ꯍꯣꯏ꯫ ꯁꯤꯒꯤ ꯐꯤꯖꯣꯜꯁꯦ ꯁꯦꯠꯂꯒ ꯑꯩꯈꯣꯏꯒꯤ ꯃꯄꯥꯟꯗ, ꯃꯥꯔꯀꯦꯠꯇ, ꯑꯗꯒꯤ ꯑꯇꯣꯞꯄ ꯃꯐꯝꯁꯤꯡꯗ ꯆꯠꯄ ꯃꯇꯝ, ꯁꯣꯁꯥꯏꯇꯤꯗ ꯆꯠꯄ ꯃꯇꯝꯗ ꯑꯩꯈꯣꯏꯒꯤ ꯕꯥꯃꯣꯟ ꯂꯩꯇꯕ, ꯃꯩꯇꯩ ꯂꯩꯇꯕ ꯃꯐꯝꯗ ꯆꯠꯄꯗ ꯈꯤꯇꯪ ꯅꯨꯡꯉꯥꯏꯇꯕ꯭ꯔꯥ? ꯑꯗꯨꯒ ꯀꯔꯤꯒꯤꯅꯣ ꯑꯩꯈꯣꯏ ꯁꯨꯝꯕꯁꯦ ꯃꯄꯥꯟꯗ ꯏꯁꯦꯠ ꯁꯦꯠꯅꯗꯕ꯭ꯔꯥ? ꯀꯃꯥꯏꯅ ꯇꯧꯏ? ꯑꯩꯈꯣꯏꯅꯗꯤ ꯌꯨꯝꯗ ꯉꯥꯛꯇ ꯁꯦꯠꯅꯕ꯭ꯔꯥ? ꯃꯄꯥꯟꯗ ꯁꯦꯠꯇꯦ? ꯃꯄꯥꯟꯗ ꯁꯦꯠꯇꯦ꯫ ꯃꯄꯥꯟꯗ ꯁꯦꯠꯇꯕꯗꯤ ꯑꯇꯩ ꯋꯥꯔꯝꯒꯤ ꯅꯠꯇꯦ꯫ ꯃꯄꯥꯟꯗ ꯊꯣꯛꯈ꯭ꯔꯦ ꯍꯥꯏꯔꯒ ꯕ꯭ꯔꯍ꯭ꯃꯥꯗꯦꯁ ꯀꯧꯅ ꯕ꯭ꯔꯍ꯭ꯃꯥꯁꯤꯡꯒ ꯁꯨꯝ ꯋꯥ ꯉꯥꯡꯅꯩ꯫ ꯑꯣꯀꯦ꯫ ꯂꯣꯏꯔꯒ ꯑꯁꯦꯡꯕ ꯑꯃꯥꯡꯕ ꯑꯗꯨꯒꯨꯝꯕꯁꯤꯡꯁꯨ ꯃꯔꯛ ꯃꯔꯛꯇ ꯎꯅꯩ꯫ ꯎꯅꯔꯒ ꯄꯨꯛꯅꯤꯡꯗ ꯂꯨꯗꯦ꯫ ꯂꯨꯗ꯭ꯔꯦꯗꯅ ꯑꯂꯨꯕ ꯆꯠꯄ ꯃꯇꯝꯗ ꯇꯝꯃ ꯐꯤꯖꯣꯜꯁꯤꯕꯨ ꯑꯩꯈꯣꯏ ꯅꯥꯇꯣꯟ ꯆꯟꯗꯣꯟꯕꯨ ꯍꯥꯞꯂꯗꯅ, ꯐꯤꯔꯣꯟꯁꯤꯕꯨ ꯁꯦꯠꯂꯗꯅ, ꯑꯗꯨꯒꯨꯝꯗꯨꯗ ꯁꯦꯠꯆꯩ꯫ ꯑꯣꯀꯦ꯫ ꯑꯗꯒꯤ ꯑꯩꯈꯣꯏ ꯂꯨꯅ ꯅꯥꯟꯅ ꯑꯩꯈꯣꯏꯒꯤ ꯏꯁꯥꯒꯤ ꯅꯥꯠꯀꯤ ꯑꯁꯦꯡꯕꯅꯤ ꯈꯜꯂꯕ ꯃꯇꯝꯗ ꯃꯁꯤ ꯑꯩꯈꯣꯏꯒꯤ ꯅꯥꯠꯀꯤ ꯐꯤꯖꯣꯜꯁꯤ ꯁꯦꯠꯆꯩ ꯍꯥꯏꯕ꯫ ꯑꯩꯈꯣꯏ ꯄꯥꯕꯨꯡ ꯕꯍꯥꯗꯨꯔꯗ ꯂꯥꯛꯆꯩ꯫ ꯄꯥꯕꯨꯡ, ꯑꯩꯈꯣꯏꯒꯤ ꯐꯤꯖꯣꯜꯕꯨꯗꯤ ꯄꯥꯕꯨꯡꯒ ꯏꯃꯥꯒꯅ ꯍꯥꯏꯐꯦꯠ ꯍꯥꯏꯐꯦꯠ ꯇꯥꯛꯄꯤꯔꯦ꯫ ꯑꯗꯨꯕꯨ ꯑꯩꯈꯣꯏꯒꯤ ꯑꯁꯣꯝꯗ ꯂꯩꯈ꯭ꯔꯤꯕ, ꯃ꯭ꯌꯥꯟꯃꯥꯔꯗ ꯂꯩꯈ꯭ꯔꯤꯕ ꯑꯩꯈꯣꯏꯒꯤ ꯕꯔꯃꯤꯁꯤꯡꯁꯤꯒꯤ ꯑꯩꯈꯣꯏꯒꯤ ꯂꯥꯏꯚꯂꯤꯍꯨꯗ ꯍꯥꯏꯇꯥꯔꯦ, ꯑꯩꯈꯣꯏ ꯍꯤꯡꯕꯒꯤ ꯁꯤꯟꯐꯝꯁꯦ ꯃꯔꯨꯑꯣꯏꯅ ꯀꯔꯝ ꯀꯔꯝꯕ ꯁꯤꯟꯐꯝ ꯑꯣꯏꯅ ꯇꯧꯅꯕꯒꯦ, ꯑꯣꯖꯥ? ꯃꯗꯨ ꯁꯤꯟꯐꯝꯗꯨ ꯊꯝꯖꯗ꯭ꯔꯤꯉꯩꯗ ꯑꯩ ꯈꯤꯇꯪ ꯍꯥꯏꯖꯒꯦ꯫ ꯉꯁꯥꯏꯒꯤ ꯑꯩꯈꯣꯏ ꯑꯩꯒꯥ ꯑꯃꯁꯨꯡ ꯏꯆꯦꯅ ꯊꯝꯕꯤꯈ꯭ꯔꯤꯕ ꯑꯩꯈꯣꯏꯒꯤ ꯐꯤꯖꯣꯜꯒꯤ ꯃꯇꯥꯡꯗꯣ ꯑꯩ ꯈꯤꯇꯪ ꯊꯝꯖꯒꯦ꯫ ꯃꯔꯝꯗꯤ ꯁꯣꯛ 1950ꯒꯤ ꯃꯃꯥꯡ ꯐꯥꯎꯕꯁꯦ, ꯃꯁꯤꯗꯤ ꯑꯩꯈꯣꯏꯒꯤ ꯕꯔꯃꯥꯒꯤ ꯂꯣꯟꯒꯤ ꯁꯦꯠꯄꯒꯤ ꯃꯍꯨꯠꯇ ꯑꯩꯈꯣꯏꯒꯤ ꯐꯩꯖꯣꯝ ꯁꯦꯠꯂꯒ ꯑꯗꯨꯝ ꯂꯩꯔꯝꯃꯤ꯫ ꯃꯗꯨ ꯃꯈꯥ ꯇꯥꯔꯛꯄꯗꯗꯤ ꯃꯈꯣꯏꯒꯤ ꯅꯦꯁꯟ ꯑꯃ ꯁꯥꯒꯠꯅꯕ ꯍꯣꯠꯅꯕꯗ ꯃꯩꯇꯩꯁꯤꯡꯁꯨ ꯑꯣꯏꯔꯁꯅꯨ, ꯅꯦꯄꯥꯂꯤꯁꯤꯡꯁꯨ ꯑꯣꯏꯁꯅꯨ, ꯃꯨꯁꯂꯤꯝꯁꯤꯡꯁꯨ ꯑꯣꯏꯁꯅꯨ, ꯕꯔꯃꯥꯒꯤ ꯑꯣꯏꯕ ꯂꯣꯒꯤꯁꯤ ꯁꯦꯠꯇꯕ ꯌꯥꯔꯛꯇꯕ꯫ ꯑꯗꯨꯃꯥꯏꯅ ꯇꯧꯅ ꯁꯦꯠꯂꯛꯏ꯫ ꯑꯗꯨꯒ ꯌꯨꯅꯤꯐꯣꯔꯝ ꯗ꯭ꯔꯦꯁ ꯀꯣꯗ ꯑꯣꯏꯅ꯫ ꯍꯣꯏ, ꯗ꯭ꯔꯦꯁ ꯀꯣꯗ ꯑꯣꯏꯅ꯫ ꯑꯗꯨꯗꯒꯤ ꯁꯝꯅ ꯍꯥꯏꯔꯕꯗ ꯑꯩꯈꯣꯏꯒꯤ ꯂꯥꯏꯊꯧ ꯇꯤꯟꯊꯧꯒꯨꯝꯕ ꯂꯥꯏꯒꯤ ꯊꯧꯔꯝ ꯑꯣꯏꯕ ꯇꯥꯔꯒꯗꯤ ꯐꯩꯖꯣꯝ ꯁꯦꯠꯄ, ꯎꯔꯤꯠ ꯂꯨꯀꯨꯟ ꯊꯥꯡꯕ, ꯑꯁꯤ ꯄꯨꯝꯅꯃꯛ ꯑꯁꯦ ꯇꯧꯕꯁꯦ ꯑꯗꯨꯃꯛ ꯆꯠꯅꯩ꯫ ꯑꯗꯨꯒ ꯉꯁꯥꯏꯒꯤ ꯑꯃꯨꯛ ꯑꯩꯒꯥꯅ ꯑꯩꯈꯣꯏꯒꯤ ꯂꯨꯍꯣꯡꯕꯒꯤ ꯃꯇꯥꯡ ꯑꯃ ꯄꯟꯕꯤꯈ꯭ꯔꯤꯕꯗꯣ, ꯃꯁꯤ ꯆꯥꯎꯔꯥꯛꯅ ꯃꯣꯏꯗꯤ ꯆꯍꯤ 13ꯗꯩꯅ 17 ꯐꯥꯎꯁꯦ, ꯃꯁꯤ ꯅꯥ ꯍꯨꯠꯄꯒꯤ ꯊꯕꯛꯁꯦ ꯇꯧꯋꯦꯕ꯫ ꯑꯣꯀꯦ꯫ ꯑꯉꯥꯡ ꯑꯣꯏꯅ ꯅꯥ ꯍꯨꯠꯇꯦꯕ꯫ ꯆꯍꯤ 13ꯅ 17 ꯐꯥꯎ ꯃꯅꯨꯡꯗ, ꯍꯣꯏ, ꯍꯣꯏ꯫ ꯃꯗꯨꯗ ꯅꯥꯁꯤ ꯍꯨꯠꯀꯅꯦꯕ꯫ ꯃꯗꯨ ꯍꯨꯠꯂ ꯃꯇꯨꯡꯗ ꯃꯣꯏ ꯂꯨꯍꯣꯡꯕꯒꯤ ꯊꯕꯛꯁꯤ ꯇꯧꯏ꯫ ꯃꯁꯤꯅꯤ꯫ ꯑꯗꯨꯒ ꯍꯧꯖꯤꯛꯀꯤ ꯊꯝꯖꯔꯤꯕ ꯃꯣꯏꯒꯤ ꯂꯂꯣꯟ ꯏꯇꯤꯛꯇꯤ ꯑꯌꯥꯝꯕꯅ, ꯑꯩꯒꯥꯁꯤꯡ ꯑꯁꯤꯗꯤ ꯑꯌꯥꯝꯕꯅ ꯑꯩꯈꯣꯏꯒꯤ ꯕ꯭ꯔꯥꯍꯃꯟ ꯑꯣꯏꯕꯅꯤꯅ, ꯃꯈꯣꯏꯒꯤ ꯁꯤꯟꯐꯝ ꯍꯥꯏꯇꯥꯔꯦ, ꯅꯤꯡꯊꯧ ꯄꯥꯜꯂꯤꯉꯩꯗ ꯄꯥꯟꯖꯤꯒꯤ ꯊꯕꯛ ꯇꯧꯔꯝꯕ, ꯅꯤꯡꯊꯧꯒꯤ ꯃꯅꯥꯛ ꯐꯝꯗꯅ ꯋꯥ ꯇꯥꯟꯅꯔꯝꯕꯒꯤ ꯊꯕꯛꯁꯤ ꯊꯥꯗꯣꯛꯈ꯭ꯔ ꯃꯇꯨꯡꯗꯗꯤ, ꯃꯈꯣꯏꯒꯤ ꯁꯤꯟꯐꯝ ꯑꯁꯤ ꯃꯔꯨꯑꯣꯏꯅ ꯑꯩꯈꯣꯏꯒꯤ ꯁꯨꯕ ꯅꯣꯝꯕꯒꯤ ꯊꯕꯛꯁꯦ ꯑꯈꯟꯅꯕ ꯈꯔ ꯈꯛꯇꯪ ꯂꯥꯛꯏ꯫ ꯃꯔꯝꯗꯤ ꯀꯔꯤꯒꯤꯅꯣ ꯍꯥꯏꯕꯨ ꯃꯈꯣꯏꯗ ꯃꯗꯨ ꯇꯧꯕ ꯌꯥꯕ ꯌꯥꯗꯕ ꯈꯔ ꯈꯥꯏꯗꯣꯛꯄ꯫ ꯑꯗꯨꯅ ꯃꯗꯨ ꯈꯥꯏꯗꯣꯛꯄꯅ ꯃꯔꯝ ꯑꯣꯏꯗꯨꯅ ꯁꯦꯟꯃꯤꯠꯂꯣꯟꯗ ꯈꯔ ꯁꯣꯠꯊꯩ ꯍꯥꯏꯅ ꯑꯩ ꯊꯝꯖꯒꯦ꯫ ꯑꯣꯀꯦ, ꯁꯦꯟꯃꯤꯠꯂꯣꯟꯗ ꯈꯔ ꯁꯣꯠꯊꯩ꯫ ꯍꯣꯏ꯫ ꯑꯗꯨꯕꯨ ꯍꯧꯖꯤꯛ, ꯍꯥꯟꯅ ꯂꯩꯔꯝꯕ, ꯍꯥꯟꯅꯗꯤ ꯑꯩꯈꯣꯏ ꯃꯤꯂꯤꯇꯔꯤ ꯒꯚꯔꯟꯃꯦꯟ ꯂꯩꯔꯝꯕꯅꯤꯅ, ꯈꯤꯇꯪ ꯑꯩꯈꯣꯏꯒꯤ ꯁꯨꯝꯕ ꯇꯣꯉꯥꯟꯕ ꯑꯩꯈꯣꯏꯒꯤ ꯕꯔꯃꯤꯁ ꯒ꯭ꯔꯨꯞ ꯅꯠꯇꯕꯁꯤꯡꯁꯤꯗ ꯈꯤꯇꯪ ꯄ꯭ꯔꯦꯁꯔ ꯂꯩꯕ ꯖꯥꯠꯂꯥ? ꯐ꯭ꯔꯤꯗꯝ ꯂꯩꯇꯕ? ꯑꯗꯨꯗꯤ ꯀꯗꯣꯝꯅ ꯊꯣꯏꯗꯣꯛꯅꯗꯤ ꯂꯩꯇ꯭ꯔꯦ꯫ ꯍꯧꯖꯤꯛꯇꯤ ꯌꯥꯝ ꯐꯔꯦ ꯍꯥꯏꯕ ꯌꯥꯔꯦ꯫ ꯍꯧꯖꯤꯛꯇꯤ ꯑꯩꯈꯣꯏꯒꯤ ꯈꯤꯇꯪ ꯗꯦꯃꯣꯀ꯭ꯔꯦꯇꯤꯛ ꯄꯥꯔꯇꯤ ꯑꯃꯁꯨ ꯂꯥꯛꯈ꯭ꯔꯦ, NLDꯒꯤ꯫ ꯃꯁꯤ ꯂꯥꯛꯇꯥꯔꯒꯗꯤ ꯈꯤꯇꯪ ꯍꯦꯟꯅ ꯂꯤꯕꯔꯦꯠ ꯑꯣꯏꯕ, ꯍꯦꯟꯅ ꯐ꯭ꯔꯤꯗꯝ ꯐꯪꯒꯗꯧ ꯃꯥꯟꯕ꯭ꯔꯥ? ꯑꯗꯨꯃ ꯂꯥꯛꯑꯦ꯫ ꯑꯗꯨꯒ ꯑꯋꯥ ꯂꯩꯕꯥꯛ ꯍꯥꯏꯕ ꯃ꯭ꯌꯥꯟꯃꯥꯔ ꯍꯥꯏꯕꯁꯦ ꯔꯤꯁꯣꯔꯁ ꯌꯥꯝ ꯂꯩꯕ꯫ ꯑꯗꯨꯅ ꯃꯟꯗꯂꯦꯗ ꯂꯩꯔꯤꯕ ꯑꯩꯒꯥꯁꯤꯡꯁꯤꯅ ꯁꯨꯒꯦ ꯍꯥꯏꯔꯗꯤ, ꯅꯣꯝꯒꯦ ꯍꯥꯏꯔꯗꯤ ꯑꯉꯛꯄ ꯐꯪ ꯂꯩꯈ꯭ꯔꯕ꯫ ꯑꯣꯀꯦ꯫ ꯑꯗꯣ ꯑꯩꯈꯣꯏꯗꯤ ꯄꯥꯎꯅꯥꯅꯤ ꯍꯥꯏꯔꯒ ꯁꯨꯗꯕ꯫ ꯃꯁꯤꯅ ꯑꯌꯥꯝꯕꯁꯨꯅꯤ꯫ ꯑꯗꯨꯕꯨ ꯏꯃꯥ ꯏꯕꯦꯟꯁꯤꯡꯗꯤ ꯑꯌꯥꯝꯕꯅ ꯐꯤꯒꯤ ꯂꯂꯣꯟꯕꯒꯤ ꯊꯕꯛꯁꯤ ꯑꯌꯥꯝꯕꯁꯨ ꯇꯧꯏ꯫ ꯑꯗꯣ ꯀꯩꯊꯦꯜ ꯐꯝꯕꯁꯨ ꯑꯗꯨꯝ ꯌꯥꯎꯏ ꯍꯥꯏ꯫ ꯑꯗꯨꯒ ꯉꯜꯂꯤꯉꯩ ꯃꯇꯝꯗꯗꯤ ꯃ꯭ꯌꯥꯟꯃꯥꯔꯗ ꯐꯤ ꯁꯥꯕꯒꯤꯗꯃꯛꯇ ꯖꯦꯖꯣ ꯍꯥꯏꯗꯅ ꯀꯩꯊꯦꯜ ꯑꯃ ꯂꯩꯔꯝꯃꯤ꯫ ꯖꯦꯖꯣ ꯍꯥꯏꯗꯤ ꯑꯍꯣꯡꯕ, ꯑꯗꯨꯒ ꯑꯩꯈꯣꯏꯒꯤ ꯆꯤꯄꯦꯕꯜ ꯑꯣꯏꯕ ꯑꯗꯨꯒꯨꯝꯕ ꯀꯩꯊꯦꯜ ꯍꯥꯏꯕ ꯇꯥꯔꯦ꯫ ꯃꯁꯤ ꯑꯌꯥꯝꯕꯅ ꯂꯣꯏꯅꯃꯛ ꯃꯩꯇꯩꯅ ꯁꯥꯔꯒ ꯌꯣꯜꯂꯝꯕ ꯀꯩꯊꯦꯜꯅꯤ ꯖꯦꯖꯣ ꯍꯥꯏꯔꯤꯁꯦ꯫ ꯖꯦꯖꯣ ꯃꯥꯔꯀꯦꯠ꯫ ꯍꯣꯏ꯫ ꯃꯗꯨꯏꯗ ꯄꯣꯠ ꯂꯩꯕ ꯂꯥꯛꯑꯁꯨ, ꯕꯔꯃꯤꯁꯤꯡ ꯂꯥꯛꯑꯁꯨ ꯃꯩꯇꯩꯔꯣꯟꯅ ꯉꯥꯡꯕ ꯍꯥꯏ꯫ ꯃꯔꯝꯗꯤ ꯏꯃꯥꯒꯤ ꯐꯤꯁꯤ ꯐꯖꯈ꯭ꯔꯦꯗ, ꯄꯩꯁꯥ ꯀꯌꯥ ꯄꯤ ꯀ ꯍꯥꯏꯕ, ꯁꯤꯒꯨꯝꯕ ꯂꯣꯟꯕꯁꯤ ꯌꯥꯝ ꯉꯥꯡꯅꯔꯝꯕ ꯖꯥꯠꯅꯤ꯫ ꯑꯣꯀꯦ, ꯋꯥꯍꯩ ꯁꯦꯟꯇꯦꯟꯁ ꯈꯔꯗꯤ ꯑꯗꯨꯝ ꯈꯪꯉꯦꯕ꯫ ꯑꯗꯨꯝ ꯈꯪꯅꯔꯝꯕ ꯕꯔꯃꯤꯁꯤꯡꯁꯨ꯫ ꯑꯗꯨ ꯍꯧꯖꯤꯛꯇꯤ ꯂꯣꯏꯅꯃꯛ ꯃꯥꯡꯈ꯭ꯔꯦ ꯍꯥꯏꯕ ꯇꯥꯔꯦ꯫ ꯃꯔꯝꯗꯤ ꯀꯔꯤꯒꯤꯅꯣ ꯍꯥꯏꯕꯨ ꯃꯗꯨꯒꯤ ꯃꯑꯣꯡꯗꯨ ꯂꯩꯇ꯭ꯔꯦ꯫ ꯃꯑꯣꯡꯗꯨ ꯂꯩꯇ꯭ꯔꯦ, ꯆꯠꯅꯕꯤꯗꯨ ꯂꯩꯇ꯭ꯔꯦ꯫ ꯂꯩꯇ꯭ꯔꯦ꯫ ꯑꯗꯨ ꯍꯧꯖꯤꯛ ꯌꯥꯝ ꯀꯟꯅ ꯍꯤꯡꯉꯤꯕ ꯍꯥꯏꯕ ꯇꯥꯔꯒꯗꯤ ꯃ꯭ꯌꯥꯟꯃꯥꯔ ꯄꯨꯝꯕꯒꯤ ꯅꯦꯁꯅꯦꯜ ꯀ꯭ꯂꯣꯠ ꯑꯣꯏꯔꯤꯕ ꯐꯤ, ꯑꯦꯆꯦꯛ ꯍꯥꯏꯔꯤꯁꯦ꯫ ꯑꯦꯆꯦꯛ ꯍꯥꯏꯁꯦ ꯃꯣꯏꯅ, ꯑꯩꯈꯣꯏꯅ ꯑꯦꯆꯦꯛ ꯍꯥꯏꯔꯤꯁꯦ ꯕꯔꯃꯤꯁꯤꯡꯅ ꯑꯦꯀꯦꯛ ꯍꯥꯏꯕ꯫ ꯍꯥꯏꯔꯤꯕ ꯐꯤ ꯃꯈꯜ ꯑꯁꯤ ꯄꯥꯉꯟꯗꯦꯝ 100ꯗꯒꯤꯅ ꯑꯩꯈꯣꯏ 500 ꯐꯥꯎꯗ ꯁꯥꯕ ꯐꯤ ꯃꯈꯜꯅꯤ꯫ ꯍꯧꯖꯤꯛꯐꯥꯎ ꯃꯩꯇꯩ ꯍꯥꯏꯕꯗꯤ ꯕꯔꯃꯥꯒꯤ ꯀꯠꯇꯦꯁꯤꯡꯅ ꯁꯥꯕ ꯅꯠꯇꯅ ꯍꯧꯖꯤꯛ ꯕꯔꯃꯥ ꯄꯨꯝꯕꯗ ꯀꯅꯥꯒꯨꯝꯕꯅ ꯁꯥꯕ ꯉꯝꯗꯕ ꯑꯗꯨꯒꯨꯝꯕ ꯐꯤ ꯃꯈꯜ ꯑꯃꯅꯤ꯫ ꯑꯗꯨ ꯍꯥꯏꯔꯤꯕ ꯑꯦꯀꯦꯛ ꯍꯥꯏꯁꯦ, ꯏꯔꯦꯁꯄꯦꯛꯇꯤꯚ ꯑꯣꯐ ꯃꯥꯁꯦ ꯃꯩꯇꯩ ꯑꯣꯏꯕ꯭ꯔꯥ ꯅꯠꯇꯕ꯭ꯔꯥ, ꯂꯣꯏꯅꯃꯛꯅ ꯁꯦꯠꯄꯅꯦꯕ꯫ ꯅꯠꯇꯦ, ꯕꯔꯃꯤꯁꯅꯁꯨ ꯁꯦꯠꯂꯦꯕ꯫ ꯕꯔꯃꯤꯁꯀꯤ ꯅꯤꯡꯊꯧꯁꯤꯡꯅ ꯁꯦꯠꯄ ꯐꯤ꯫ ꯁꯦꯠꯂꯤꯕꯅꯦ꯫ ꯃꯁꯤ ꯁꯣꯛ 1775 ꯑꯗꯨꯗꯒꯤ ꯁꯥꯕ ꯍꯧꯗꯣꯛꯈꯤꯕꯅꯤ ꯑꯋꯥ ꯂꯩꯕꯥꯛꯇ꯫ ꯃꯩꯇꯩꯅ ꯁꯥꯕ ꯍꯧꯗꯣꯛꯈꯤꯕ ꯑꯦꯀꯦꯛ ꯍꯥꯏꯔꯤꯁꯦ꯫ ꯑꯦꯀꯦꯛꯁꯦ꯫ ꯃꯁꯤ ꯃꯣꯏ ꯅꯦꯁꯅꯦꯜ ꯀ꯭ꯂꯣꯠꯅꯤ꯫ ꯃꯁꯤ ꯅꯤꯡꯊꯧꯅ ꯁꯦꯠꯂꯤ, ꯃꯍꯥꯔꯥꯅꯤ ꯁꯦꯠꯂꯤ꯫ ꯑꯗꯣ ꯍꯧꯖꯤꯛꯇꯤ ꯃꯁꯤ ꯅꯤꯡꯊꯧ ꯄꯥꯟꯗ꯭ꯔꯕꯅꯤꯅ ꯂꯨꯍꯣꯡꯕ ꯑꯃ ꯕꯔꯃꯥꯒꯤ ꯑꯣꯏꯔꯣ, ꯃꯩꯇꯩꯒꯤ ꯑꯣꯏꯔꯣ, ꯃꯁꯤ ꯃꯃꯜ ꯌꯥꯝ ꯇꯥꯡꯕ꯫ ꯑꯗꯨꯅ ꯃꯈꯣꯏꯅ ꯃꯔꯨ ꯑꯣꯏꯅ ꯍꯧꯖꯤꯛꯇꯤ ꯂꯨꯍꯣꯡꯕꯁꯤꯡꯅ ꯁꯤꯖꯤꯟꯅꯩ ꯍꯥꯏꯕ ꯇꯥꯔꯦ꯫ ꯂꯨꯍꯣꯡꯕꯒꯨꯝꯕꯗ ꯍꯔꯥꯎ ꯀꯨꯝꯍꯩꯒꯤ ꯃꯇꯝꯗ ꯑꯌꯥꯝꯕꯅ꯫ ꯀꯩꯅꯥꯁꯤꯡꯅ ꯍꯥꯏꯕ ꯇꯥꯔꯦ꯫ ꯀꯩꯅꯥꯁꯤꯡꯅ꯫ ꯕꯣꯔꯁꯤꯡꯗꯤ ꯁꯦꯠꯅꯗ꯭ꯔꯦ? ꯕꯣꯔꯁꯤꯡꯗꯤ ꯁꯦꯠꯅꯗꯦ꯫ ꯑꯣꯀꯦ, ꯕꯣꯔꯁꯤꯡꯗꯤ ꯁꯦꯠꯇ꯭ꯔꯦ꯫ ꯑꯩꯈꯣꯏ ꯄꯥꯕꯨꯡꯗꯁꯨ ꯑꯃꯨꯛ ꯂꯥꯛꯆꯒꯦ, ꯄꯥꯕꯨꯡ, ꯑꯩꯈꯣꯏ ꯍꯔꯤꯀꯨꯃꯥꯔꯗ꯫ ꯍꯧꯖꯤꯛ ꯑꯩꯈꯣꯏ ꯄꯥꯕꯨꯡ ꯕꯍꯥꯗꯨꯔꯅ ꯐꯣꯡꯗꯣꯛꯄꯤꯈꯤꯕꯗ ꯑꯩꯈꯣꯏꯒꯤ ꯏꯀꯣꯅꯣꯃꯤꯛ ꯀꯟꯗꯤꯁꯟꯁꯦ ꯈꯤꯇꯪ ꯋꯥꯅ ꯂꯩꯕꯒꯤ ꯑꯃ ꯃꯃꯤ ꯇꯥꯏꯌꯦꯅ ꯑꯣꯖꯥꯅ ꯇꯥꯛꯄꯤꯔꯤ꯫ ꯃꯁꯤꯒꯤ ꯔꯤꯁꯣꯔꯁꯇꯤ ꯌꯥꯝ ꯂꯩ, ꯊꯕꯛ ꯇꯧꯒꯦ ꯍꯥꯏꯔꯒꯗꯤ ꯌꯥꯝ ꯇꯧꯐꯝ ꯂꯩ, ꯑꯗꯨꯕꯨ ꯑꯩꯈꯣꯏꯒꯤ ꯇꯧꯗꯕꯒꯤ ꯑꯃ ꯂꯩꯔꯤꯁꯦ, ꯃꯁꯤ ꯑꯩꯈꯣꯏꯒꯤ ꯕꯥꯏ ꯀꯝꯄꯜꯁꯟ, ꯑꯩꯈꯣꯏ ꯄꯥꯎꯅꯥ, ꯍꯥꯏꯗꯤ ꯄꯥꯎꯅꯥ ꯑꯣꯏꯅ ꯂꯩꯔꯕꯅꯤꯅ, ꯕꯥꯃꯣꯟ ꯑꯣꯏꯅ ꯂꯩꯔꯕꯅꯤꯅ, ꯑꯗꯨꯝꯕ ꯊꯕꯛꯇꯣ ꯑꯩꯈꯣꯏꯅ ꯇꯧꯕꯗ ꯀꯥꯟꯅꯗꯦ ꯍꯥꯏꯕꯒꯤ ꯋꯥꯈꯜꯂꯣꯟꯗꯣ ꯑꯣꯏꯗꯣꯏꯔꯥ? ꯀꯔꯤꯅꯣ ꯍꯧꯖꯤꯛ ꯑꯍꯣꯡꯕ ꯂꯥꯛꯇ꯭ꯔꯤꯕ꯭ꯔꯥ ꯍꯧꯖꯤꯛ ꯈꯔꯗꯤ? ꯑꯍꯣꯡꯕꯗꯤ ꯂꯥꯛꯀꯅꯤꯅ꯫ ꯑꯩꯈꯣꯏ ꯍꯧꯖꯤꯛꯁꯦ ꯐꯤꯖꯦꯠꯁꯤꯕꯨ ꯍꯥꯏꯒꯦ ꯍꯥꯏꯔꯗꯤ, ꯑꯩꯈꯣꯏ ꯅꯨꯄꯤꯁꯤꯡꯁꯦ ꯃꯌꯥꯝ ꯆꯠꯅꯔꯤꯕ ꯍꯧꯖꯤꯛ ꯆꯤꯅꯔꯥ ꯐꯤꯁꯦ, ꯑꯩꯈꯣꯏ ꯍꯧꯖꯤꯛ ꯃꯌꯥꯝꯁꯦ ꯂꯩ ꯄꯨꯅꯔꯤꯕꯅꯦ꯫ ꯂꯥꯂꯣꯟꯕꯤ ꯈ꯭ꯋꯥꯡꯕ 30ꯃꯛꯁꯦ ꯃꯌꯥꯝ ꯏꯃꯨꯡꯁꯦ ꯃꯃꯥ ꯃꯄꯥ ꯁꯦꯠꯅꯒꯗꯥꯏ ꯍꯥꯏꯅ ꯂꯩꯕꯤꯅꯔꯝꯅꯤ꯫ ꯃꯁꯤꯕꯨ ꯑꯩꯈꯣꯏ ꯄꯣꯝꯊꯤ ꯐꯅꯦꯛꯁꯦ ꯃꯣꯏꯔꯥꯡ ꯐꯅꯦꯛ ꯍꯥꯏꯔꯣ, ꯁꯦꯟꯗ꯭ꯔꯥꯅ ꯍꯥꯏꯔꯣ, ꯐꯅꯦꯛꯁꯤꯡꯁꯤꯕꯨ ꯑꯩꯈꯣꯏꯅ ꯈꯔ ꯃꯃꯜ ꯍꯣꯡꯅ ꯑꯩꯈꯣꯏ ꯃꯌꯥꯝ ꯐꯪꯉꯗꯤ ꯑꯩꯈꯣꯏ ꯃꯤꯁꯤꯡꯁꯦ ꯃꯌꯥꯝ ꯁꯦꯠꯅꯔꯅꯤ꯫ ꯀꯩꯗꯧꯅꯒ ꯈꯔ ꯃꯃꯜꯅ ꯈꯔ ꯆꯥꯎꯕꯒꯤ ꯃꯔꯝꯗ ꯑꯩꯈꯣꯏ ꯁꯤꯗ ꯈꯔ ꯏꯀꯣꯅꯣꯃꯤꯛ ꯈꯔ ꯑꯣꯏꯗꯕꯒꯤ ꯃꯔꯝꯗ ꯑꯩꯈꯣꯏꯅ ꯁꯦꯠꯀꯗꯕꯁꯤꯕꯨ, ꯄꯨꯊꯣꯛꯀꯗꯕꯁꯤꯕꯨ ꯅꯤꯇꯤꯖꯥꯒꯤ ꯑꯩꯈꯣꯏ ꯁꯦꯠꯀꯗꯕꯁꯦ ꯈꯔ ꯋꯥꯏ꯫ ꯑꯗꯣ ꯀꯔꯤꯅꯣ ꯂꯥꯏꯊꯧ ꯇꯤꯟꯊꯧ ꯂꯩꯔꯗꯤ ꯑꯩꯈꯣꯏꯅ ꯂꯨꯖꯅ ꯐꯣꯡꯗꯣꯛꯅ ꯑꯣꯀꯦ, ꯑꯩꯈꯣꯏꯅ ꯑꯗꯨꯗꯤ ꯂꯩꯔꯦ꯫ ꯑꯩꯈꯣꯏꯒꯤ ꯀꯩꯅꯣꯁꯦ, ꯂꯥꯏꯚꯂꯤꯍꯨꯗ, ꯏꯁꯥꯒꯤ ꯁꯤꯟꯐꯝꯁꯦ, ꯁꯤꯟꯐꯝꯁꯦ ꯕꯥꯃꯣꯟꯒꯤ ꯁꯤꯟꯐꯝ ꯍꯥꯏꯇꯥꯔꯦꯅꯦ, ꯑꯩꯈꯣꯏ ꯇ꯭ꯔꯦꯗꯤꯁꯅꯦꯜꯂꯤ ꯇꯧꯔꯒ ꯂꯥꯛꯄ ꯂꯥꯏꯒꯤ ꯁꯦꯕꯥ ꯇꯧꯕꯁꯦ, ꯁꯤ ꯅꯠꯇꯕ ꯑꯇꯣꯞꯄ ꯕꯤꯖꯤꯅꯦꯁ ꯍꯥꯏꯒꯗ꯭ꯔꯥ, ꯒꯚꯔꯟꯃꯦꯟꯠꯀꯤ ꯊꯕꯛ ꯍꯥꯏꯒꯗ꯭ꯔꯥ, ꯄ꯭ꯔꯥꯏꯚꯦꯠꯀꯤ ꯑꯇꯣꯞꯄ ꯊꯕꯛ ꯃꯌꯥꯝꯁꯦ, ꯁꯨꯝꯕꯁꯤ ꯏꯇꯧ ꯇꯧꯅꯗꯕ꯭ꯔꯥ? ꯃꯁꯤ ꯇꯧꯕꯁꯤ ꯍꯧꯖꯤꯛ ꯇꯧꯕ ꯍꯧꯅꯗ꯭ꯔꯤꯕ꯭ꯔꯥ? ꯍꯧꯅꯔꯦ, ꯍꯧꯅꯔꯦ꯫ ꯍꯧꯖꯤꯛ ꯑꯩꯈꯣꯏ ꯂꯩꯀꯥꯏꯗ ꯏꯟꯖꯤꯅꯤꯌꯥꯔ ꯂꯩ, ꯗꯣꯛꯇꯔ ꯂꯩ, ꯑꯗꯨꯒ ꯂꯣꯌꯔꯁꯤꯡ ꯂꯩ, ꯑꯗꯨꯒ ꯑꯦꯖꯨꯀꯦꯁꯟ ꯇꯥꯛꯄꯤꯕ ꯑꯣꯖꯥꯁꯤꯡ ꯃꯌꯥꯝ ꯂꯩꯖꯔꯦ, ꯌꯨꯅꯤꯚꯔꯁꯤꯇꯤ ꯑꯣꯖꯥ ꯂꯩ, ꯑꯗꯨꯒ ꯍꯥꯏ ꯁ꯭ꯀꯨꯜꯒꯤ ꯑꯣꯖꯥꯁꯤꯡ, ꯃꯤꯗꯜ ꯁ꯭ꯀꯨꯜꯒꯤ ꯑꯣꯖꯥꯁꯤꯡ ꯃꯌꯥꯝ ꯂꯩꯖꯩ꯫ ꯃꯗꯨꯒ ꯑꯇꯩ ꯇꯣꯞꯁꯤꯡꯅꯕꯨ ꯃꯈꯣꯏ ꯃꯈꯣꯏ ꯄ꯭ꯔꯥꯏꯚꯦꯁꯤꯅ ꯊꯕꯛ ꯄ꯭ꯔꯣꯐꯦꯁꯅꯦꯜ ꯑꯣꯏꯅ ꯁꯨꯅꯕ ꯃꯤꯁꯤꯡ ꯂꯩ꯫ ꯑꯣꯀꯦ꯫ ꯑꯗꯣ ꯑꯩꯈꯣꯏꯒꯤ ꯕꯔꯃꯥꯗ, ꯍꯣꯏ, ꯕꯔꯃꯥꯗ ꯀꯨꯏꯅ ꯂꯩꯈ꯭ꯔꯕꯅꯤꯅ, ꯃ꯭ꯌꯥꯟꯃꯥꯔꯗ ꯑꯗꯨꯝ ꯂꯩꯈ꯭ꯔꯕꯅꯤꯅ, ꯕꯔꯃꯥꯗ ꯂꯩꯕꯁꯤꯗ ꯈ꯭ꯋꯥꯏꯗꯒꯤ ꯅꯨꯡꯉꯥꯏꯖꯕꯁꯤꯅ ꯀꯔꯤꯅꯣ? ꯑꯗꯨꯒ ꯈ꯭ꯋꯥꯏꯗꯒꯤ ꯃꯤꯁ ꯇꯧꯖꯕ, ꯈ꯭ꯋꯥꯏꯗꯒꯤ ꯅꯨꯡꯉꯥꯏꯖꯗꯕꯁꯤꯅ ꯀꯩꯅꯣ? ꯅꯨꯡꯉꯥꯏꯖꯗꯕꯁꯤꯗꯤ ꯑꯩꯈꯣꯏꯒꯤ ꯏꯃꯥꯂꯣꯟ ꯃꯥꯡꯂꯛꯀꯗꯕ ꯃꯁꯛ ꯈꯔ ꯈꯔ ꯌꯥꯎꯔꯕ꯫ ꯑꯗꯨꯃ ꯈꯔ ꯅꯨꯡꯉꯥꯏꯖꯗꯦ꯫ ꯑꯣꯀꯦ, ꯑꯩꯈꯣꯏꯒꯤ ꯂꯣꯟꯁꯦ, ꯃꯌꯥꯝꯁꯦ ꯏꯉꯥꯡ ꯉꯥꯡꯅꯗ꯭ꯔꯦꯕ꯫ ꯉꯥꯡꯅꯗ꯭ꯔꯦꯕ꯫ ꯃꯅꯤꯄꯨꯔꯤ ꯂꯣꯟꯗ ꯋꯥꯔꯤ ꯁꯥꯟꯅꯗ꯭ꯔꯦꯕ꯫ ꯋꯥꯔꯤ ꯁꯥꯟꯅꯗ꯭ꯔꯦ꯫ ꯕꯔꯃꯥ ꯂꯣꯟꯗ ꯑꯃ ꯑꯣꯟꯂꯕ꯫ ꯃꯔꯝꯁꯤꯗꯤ ꯀꯔꯤꯅꯣ ꯍꯥꯏꯔꯒ, ꯌꯨꯝ ꯇꯨꯝ ꯍꯧꯕꯗꯒꯤ ꯅꯨꯡꯗꯥꯡ ꯇꯨꯝꯕ ꯐꯥꯎꯁꯦ ꯑꯩꯈꯣꯏꯁꯤꯅ ꯕꯔꯃꯥꯒ ꯇꯣꯏꯅꯕ, ꯃꯌꯥꯡꯒ ꯇꯣꯏꯅꯕ, ꯄꯥꯡꯒꯜꯒ ꯇꯣꯏꯅꯕ, ꯆꯥꯏꯅꯥꯒ ꯇꯣꯏꯅꯕ, ꯇꯣꯏꯅꯕ ꯃꯔꯝꯁꯤꯗ ꯈ꯭ꯋꯥꯏꯃꯛꯁꯦ ꯕꯔꯃꯥ ꯃꯔꯣꯟ ꯉꯥꯛꯇꯒ ꯊꯕꯛ ꯁꯨꯅꯔꯕꯅꯤ꯫ ꯑꯗꯨꯅ ꯁ꯭ꯀꯨꯜ ꯆꯠꯄ ꯃꯤ ꯑꯣꯏꯔꯁꯨ, ꯑꯩꯈꯣꯏ ꯊꯕꯛ ꯁꯨꯕ ꯃꯤ ꯑꯣꯏꯔꯁꯨ, ꯑꯩꯈꯣꯏꯁꯨ ꯈ꯭ꯋꯥꯏꯃꯛꯁꯦ ꯕꯔꯃꯥ ꯃꯔꯣꯟꯒ ꯁꯨꯅꯕꯒꯤ ꯃꯔꯝꯗ, ꯕꯔꯃꯥ ꯂꯣꯟꯁꯦ ꯀꯟꯅ ꯇꯣꯏꯅ ꯉꯥꯡꯂꯕꯒꯤ ꯃꯔꯝꯗ ꯃꯩꯇꯩ ꯃꯔꯣꯟꯁꯦ ꯈꯔ ꯈꯔ ꯂꯩꯔꯣꯟ ꯆꯪꯂꯛꯄ ꯌꯥꯎꯔꯦ꯫ ꯇꯞ ꯇꯞꯅ ꯉꯥꯡꯅꯕꯁꯤ ꯈꯔ ꯁꯨꯝ ꯊꯥꯗꯣꯛꯅꯔꯛꯄꯒꯤ ꯃꯑꯣꯡ ꯑꯃ ꯂꯩꯔꯦ꯫ ꯃꯁꯤꯅ ꯈ꯭ꯋꯥꯏꯗꯒꯤ ꯅꯨꯡꯉꯥꯏꯖꯗꯕ ꯍꯥꯏꯅ ꯑꯩꯈꯣꯏ ꯄꯥꯕꯨꯡ ꯇꯥꯛꯄꯤꯔꯤ꯫ ꯏꯃꯥꯗꯁꯨ ꯍꯪꯖꯒꯦ꯫ ꯏꯃꯥ, ꯑꯩꯈꯣꯏꯒꯤ ꯕꯔꯃꯥꯗ ꯂꯩꯕꯒꯤ, ꯃ꯭ꯌꯥꯟꯃꯥꯔꯗ ꯂꯩꯕꯒꯤ ꯈ꯭ꯋꯥꯏ ꯅꯨꯡꯉꯥꯏꯕꯁꯦ ꯀꯔꯤꯅꯦ ꯈꯟꯕꯤꯒꯦ, ꯏꯃꯥ? ꯈ꯭ꯋꯥꯏ ꯅꯨꯡꯉꯥꯏꯕꯁꯤꯗꯤ ꯏꯃꯥ ꯑꯩꯈꯣꯏꯅ ꯈꯪꯕꯗꯤ ꯕꯔꯃꯥ ꯗꯦꯁꯇ ꯂꯩꯔꯗꯅ ꯀꯔꯤ ꯑꯃꯠꯇꯕꯨꯁꯨ ꯅꯨꯡꯉꯥꯏ ꯍꯥꯏꯗꯅ ꯄꯨꯛ ꯃꯅꯨꯡꯗ ꯂꯧꯁꯤꯟꯗꯦ꯫ ꯑꯩꯈꯣꯏꯒꯤ ꯃꯅꯤꯄꯨꯔꯒꯤ ꯂꯩꯕꯥꯛꯁꯤꯗ ꯀꯔꯝ ꯇꯧꯕꯁꯤ ꯑꯩꯈꯣꯏ ꯌꯧꯕ ꯉꯝꯖꯗꯦ꯫ ꯏꯆꯥ ꯏꯁꯨ ꯂꯩꯔꯤꯕ ꯈ꯭ꯋꯥꯏ ꯃꯌꯥꯝꯗꯅ ꯕ꯭ꯔꯍ꯭ꯃꯥꯗꯦꯁꯁꯦ ꯃꯔꯣꯟꯁꯤꯕꯨꯇ ꯉꯥꯡꯗꯅ ꯂꯩꯔꯒ ꯌꯥꯝꯅ ꯄꯨꯛꯅꯤꯡꯗ ꯊꯋꯥꯏ ꯅꯨꯡꯉꯥꯏꯕ ꯂꯩꯇꯦ꯫ ꯑꯣꯀꯦ, ꯄꯨꯛꯅꯤꯡꯗ ꯊꯋꯥꯏ ꯅꯨꯡꯉꯥꯏꯕ ꯂꯩꯇꯦ, ꯃꯔꯨꯑꯣꯏꯅ꯫ ꯑꯗꯨꯅ ꯑꯩꯈꯣꯏ ꯑꯁꯤꯗꯒꯤ ꯏꯌꯥꯝꯕ ꯏꯕꯣꯛ ꯂꯩꯔꯤꯕ ꯖꯥꯠ ꯃꯥꯟꯅꯕ ꯃꯅꯤꯄꯨꯔꯒꯤ ꯏꯆꯤꯟ ꯏꯕꯤꯌꯥ ꯂꯩꯔꯤꯕ ꯈ꯭ꯋꯥꯏꯃꯛꯅ ꯎꯄꯥꯏ ꯄꯤꯕꯤꯔꯗꯅ ꯀꯣꯟꯅꯁꯦ ꯂꯥꯛꯀꯅꯤꯕ ꯅꯍꯥ ꯅꯨꯄꯤ ꯏꯁꯨꯁꯤꯡꯁꯤꯕꯨ ꯑꯁꯤꯒꯤ ꯃꯔꯣꯟꯁꯤꯕꯨ ꯂꯧꯔꯗꯅ ꯑꯁꯤꯒꯤ ꯃꯔꯣꯟꯁꯤꯕꯨ ꯉꯥꯡꯉꯕꯗꯤ ꯏꯃꯥ ꯑꯩꯈꯣꯏꯁꯦ ꯄꯨꯛꯅꯤꯡꯁꯤꯗ ꯌꯥꯝꯅ ꯅꯨꯡꯉꯥꯏꯒꯅꯤ ꯍꯥꯏꯗꯅ ꯅꯤꯡꯁꯤꯡꯖꯩ꯫ ꯑꯣꯀꯦ, ꯌꯥꯝ ꯅꯨꯡꯉꯥꯏꯖꯔꯦ ꯏꯃꯥ꯫ ꯑꯗꯨꯒ ꯃꯔꯨꯑꯣꯏꯅ ꯑꯩꯈꯣꯏ ꯕꯔꯃꯥꯗ ꯍꯧꯖꯤꯛ ꯊꯦꯡꯅꯔꯤꯕ ꯈꯨꯗꯣꯡꯆꯥꯗꯕꯁꯤ, ꯈꯨꯗꯣꯡꯆꯥꯗꯕ ꯅꯠꯇꯦ, ꯅꯨꯡꯉꯥꯏꯖꯗꯕꯁꯤ ꯑꯩꯈꯣꯏꯒꯤ ꯃꯅꯤꯄꯨꯔꯤ ꯂꯣꯟꯁꯤ ꯅꯠꯇ꯭ꯔꯒ ꯃꯅꯤꯄꯨꯔꯒꯤ ꯆꯠꯅ ꯀꯥꯡꯂꯣꯟ ꯃꯌꯥꯝꯁꯤ ꯇꯞꯅ ꯇꯞꯅ ꯃꯥꯡꯈꯤꯒꯗ꯭ꯔꯥ ꯍꯥꯏꯕꯒꯤ ꯑꯀꯤꯕ ꯑꯃ ꯃꯌꯥꯝ ꯂꯩꯔꯤꯕ ꯑꯩꯈꯣꯏꯒꯤ ꯃꯅꯤꯄꯨꯔꯤ ꯐꯨꯔꯨꯞꯁꯤꯡ, ꯃꯔꯨꯑꯣꯏꯅ ꯕꯥꯃꯣꯟ ꯑꯃꯗꯤ ꯃꯩꯇꯩ ꯐꯨꯔꯨꯞꯁꯤꯡꯁꯤꯅ ꯌꯥꯝ ꯀꯟꯅ ꯅꯨꯡꯅꯥꯡꯕ ꯑꯃꯗꯤ ꯂꯩꯔꯤ꯫ ꯑꯗꯨꯕꯨ ꯍꯧꯖꯤꯛ ꯑꯩꯈꯣꯏꯒꯤ ꯕꯁꯀꯤ ꯁꯥꯔꯚꯤꯁꯅꯆꯤꯡꯕ ꯃꯌꯥꯝ ꯑꯃ ꯂꯥꯛꯇꯣꯔꯦ, ꯏꯝꯐꯥꯜ ꯃꯟꯗꯂꯦ ꯕꯁ ꯁꯥꯔꯚꯤꯁ ꯃꯌꯥꯝ ꯑꯃ, ꯑꯗꯒꯤ ꯏꯚꯟ ꯐ꯭ꯂꯥꯏꯠꯀꯤꯁꯨ ꯊꯣꯡ ꯍꯥꯡꯅꯕ ꯐ꯭ꯂꯥꯏꯠ ꯆꯠꯊꯣꯛ ꯆꯠꯁꯤꯟ ꯌꯥꯅꯕꯁꯨ ꯌꯥꯝ ꯀꯟꯅ ꯍꯣꯠꯅꯔꯤ꯫ ꯍꯥꯏꯔꯤꯕ ꯃꯌꯥꯝꯁꯦ ꯀꯅꯦꯛꯇꯤꯚꯤꯇꯤꯁꯦ ꯐꯒꯠꯂꯛꯄ ꯇꯥꯔꯒꯗꯤ, ꯑꯗꯨꯒ ꯑꯩꯈꯣꯏꯒꯤ ꯏꯃꯤꯗꯤꯌꯦꯠ ꯐ꯭ꯌꯨꯆꯔꯗ ꯍꯥꯏꯔꯤꯕ ꯑꯋꯥꯕꯁꯤꯡꯁꯦ ꯈꯔ ꯃꯈꯩꯗꯤ ꯀꯣꯛꯂꯛꯄ ꯌꯥꯏ ꯍꯥꯏꯕꯒꯤ ꯊꯥꯖꯕ ꯑꯃ ꯊꯝꯃꯒ ꯉꯁꯤ ꯈꯟꯅ ꯅꯩꯅꯕꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯄꯥꯕꯨꯡ ꯍꯔꯤꯀꯨꯃꯥꯔ ꯑꯃꯗꯤ ꯏꯃꯥ ꯔꯥꯙꯥꯔꯥꯅꯤ ꯑꯃꯗꯤ ꯑꯣꯖꯥ ꯑꯩꯈꯣꯏꯒꯤ ꯃꯨꯇꯣ ꯕꯍꯥꯗꯨꯔ ꯂꯦꯡꯕꯤꯔꯛꯇꯨꯅ ꯉꯁꯤꯒꯤ ꯊꯧꯔꯝ ꯑꯁꯤ ꯃꯄꯨꯡ ꯐꯥꯍꯟꯕꯒꯤꯗꯃꯛꯇ ꯑꯩꯈꯣꯏ ꯄꯥꯕꯨꯡ ꯑꯅꯤꯕꯨ ꯑꯃꯗꯤ ꯏꯃꯥꯕꯨ ꯊꯥꯒꯠꯆꯕ ꯐꯣꯡꯗꯣꯛꯆꯔꯤ꯫ Appreciate your joining. ꯍꯣꯏ꯫ ꯊꯥꯒꯠꯆꯔꯤ꯫ ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time, next time at prime time. Have a good night.